ꯃꯌꯥꯝꯕꯨ ꯑꯍꯥꯟꯕ ꯚꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯎꯃꯪ ꯑꯗꯨꯒꯤ ꯑꯀꯤꯕ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯎꯃꯪꯗꯨꯒꯤ ꯑꯀꯤꯕ꯫ ꯂꯨꯍꯣꯡꯕ ꯅꯨꯃꯤꯠ ꯑꯣꯏꯕꯅꯤꯅ ꯃꯤ ꯄꯨꯝꯅꯃꯛ ꯃꯔꯥꯡ ꯂꯥꯡꯅꯔꯤ꯫ ꯑꯉꯥꯡ ꯀꯌꯥ ꯑꯃꯁꯨ ꯃꯩ ꯉꯥꯟꯕ ꯑꯗꯨꯗ ꯆꯦꯟ ꯆꯣꯡꯗꯨꯅ ꯁꯥꯟꯅꯔꯤ꯫ ꯑꯗꯨꯒ ꯑꯍꯜꯀꯌꯥ ꯑꯃꯁꯨ ꯊꯕꯛ ꯆꯤꯟꯁꯤꯜꯂꯔꯤ꯫ ꯂꯩꯀꯥꯏꯒꯤ ꯂꯩꯁꯥꯕꯤ ꯃꯆꯥꯁꯤꯡ ꯂꯥꯛꯀꯗꯧꯔꯤꯕ ꯃꯤꯑꯣꯏꯁꯤꯡ ꯑꯗꯨꯒꯤꯗꯃꯛꯇ ꯌꯥꯝꯅ ꯀꯟꯅ ꯁꯦꯝ ꯁꯥꯕ ꯆꯥꯅ ꯊꯛꯅꯕꯒꯤꯗꯃꯛꯇ ꯁꯤꯟ ꯂꯥꯡꯂꯤ꯫ ꯑꯁꯨꯝꯅ ꯃꯌꯥꯝꯁꯤꯡ ꯃꯔꯥꯡ ꯂꯥꯡꯂꯤꯉꯩ ꯃꯇꯝ ꯑꯗꯨꯗ ꯀꯩꯅꯥ ꯑꯗꯨꯁꯨ ꯌꯧꯁꯤꯜꯂꯛꯂꯤ꯫ ꯂꯥꯡꯅꯔꯝꯕ ꯃꯌꯥꯝ ꯑꯗꯨ ꯍꯥꯟꯅꯗꯒꯤ ꯁꯔꯨꯛ ꯀꯌꯥ ꯍꯦꯟꯒꯠꯅ ꯂꯥꯡꯅꯔꯛꯂꯤ꯫ ꯀꯩꯅꯥ ꯌꯦꯡꯒꯗꯕꯒꯤ ꯃꯤ ꯃꯌꯥꯝ ꯑꯃꯁꯨ ꯆꯦꯟꯁꯤꯟꯅꯔꯛꯇꯨꯅ ꯀꯩꯅꯥ ꯌꯦꯡꯂꯔꯤ꯫ ꯃꯇꯧ ꯑꯁꯨꯝꯅ ꯇꯧꯗꯨꯅ ꯍꯧꯖꯤꯛꯇꯤ ꯀꯩꯅꯥ ꯑꯗꯣ ꯇꯨꯂꯁꯤꯕꯨꯡ ꯑꯗꯨꯗ ꯈꯨꯔꯨꯝꯂꯕ ꯃꯇꯨꯡꯗ ꯃꯥꯡꯒꯣꯜ ꯙꯥꯔꯤ ꯑꯗꯨꯗ ꯂꯥꯏꯕꯛ ꯀꯠꯂꯒ ꯏꯃꯨꯡ ꯌꯧꯁꯤꯟꯈ꯭ꯔꯦ꯫ ꯃꯁꯤꯒꯤ ꯃꯇꯨꯡ ꯍꯧꯖꯤꯛꯇꯤ ꯏꯃꯨꯡ ꯑꯗꯨꯗ ꯂꯩꯔꯤꯕ ꯃꯤ ꯄꯨꯝꯅꯃꯛ ꯍꯧꯖꯤꯛ ꯑꯃꯨꯛꯀ ꯍꯦꯟꯅ ꯊꯕꯛ ꯆꯤꯟꯁꯤꯜꯂꯛꯂꯤ꯫ ꯀꯩꯅꯥ ꯑꯗꯨꯕꯨ ꯊꯤꯟꯕꯤꯔꯛꯂꯤꯕ ꯂꯩꯀꯥꯏ ꯑꯗꯨꯒꯤ ꯑꯍꯜ ꯂꯃꯟꯁꯤꯡ ꯂꯩꯁꯥꯕꯤꯁꯤꯡ ꯑꯗꯨ ꯄꯤꯖ ꯄꯤꯊꯛ ꯇꯧꯅꯕꯒꯤꯗꯃꯛꯇ ꯍꯣꯠꯅꯈ꯭ꯔꯦ꯫ ꯑꯁꯨꯝꯅ ꯄꯤꯖ ꯄꯤꯊꯛ ꯂꯣꯏꯔꯛꯂꯗꯨꯅ ꯀꯩꯅꯥ ꯑꯗꯨꯒꯤ ꯃꯄꯥꯝꯂꯣꯝꯒꯤ ꯑꯣꯏꯕ ꯃꯤꯁꯤꯡ ꯑꯗꯨ ꯃꯊꯪ ꯍꯟꯈꯤꯅꯕꯒꯤꯗꯃꯛꯇ ꯒꯥꯔꯤ ꯀꯥꯈꯠꯅꯈꯤ꯫ ꯃꯁꯤꯒꯤ ꯃꯇꯨꯡ ꯑꯍꯥꯟꯕꯒꯤ ꯑꯣꯏꯅ ꯒꯥꯔꯤ ꯑꯃ ꯊꯧꯈ꯭ꯔꯦ꯫ ꯏꯀꯣꯟ ꯀꯣꯟꯕꯗ ꯂꯩꯍꯧꯔꯤꯕ ꯒꯥꯔꯤ ꯕꯁ ꯑꯗꯨ ꯃꯤ ꯈꯔ ꯋꯥꯠꯂꯤ ꯍꯥꯏꯗꯨꯅ ꯉꯥꯏꯗꯨꯅ ꯂꯩꯍꯧꯔꯤ꯫ ꯃꯇꯝꯗꯨ ꯅꯨꯃꯤꯗꯥꯡꯒꯤ ꯄꯨꯡ 11 ꯇꯥꯁꯤꯜꯂꯛꯂꯕꯅꯤ꯫ ꯊꯦꯡꯅꯒ ꯊꯦꯡꯖꯤꯜꯂꯛꯄꯅꯦ, ꯃꯤꯅꯒ ꯋꯥꯠꯄꯅꯦ꯫ ꯗ꯭ꯔꯥꯏꯚꯔ ꯑꯗꯣ ꯁꯥꯎꯕꯅ ꯂꯣꯏꯔꯤ꯫ ꯆꯠꯀꯗꯧꯔꯤꯕ ꯂꯝ ꯑꯁꯤ ꯑꯉꯥꯡ ꯅꯠꯇꯦ, ꯑꯗꯨꯒꯤꯁꯨ ꯃꯊꯛꯇ ꯆꯤꯡꯅꯨꯡ ꯃꯥꯅꯨꯡ ꯎꯃꯪ ꯋꯥꯃꯪ ꯐꯥꯎꯔꯒ ꯆꯠꯀꯗꯧꯔꯤꯕꯅꯤ꯫ ꯃꯁꯤꯗꯩꯁꯤꯗ ꯃꯈꯣꯏꯅ ꯀꯔꯤ ꯑꯃꯠꯇ ꯒ꯭ꯌꯥꯟ ꯇꯥꯗ꯭ꯔꯤꯕꯁꯤ ꯀꯔꯤꯒꯤꯅꯣ ꯍꯥꯏꯗꯨꯅ ꯌꯥꯝꯅ ꯁꯥꯎꯔꯤ꯫ ꯍꯧꯖꯤꯛ ꯋꯥꯠꯂꯤꯕꯁꯤ ꯃꯈꯣꯏ ꯑꯗꯨꯒꯤ ꯕꯁ ꯑꯗꯨꯗ ꯇꯣꯡꯒꯗꯧꯔꯤꯕ ꯑꯍꯜ ꯌꯨ ꯉꯥꯎꯕ ꯈꯔꯅꯤ꯫ ꯃꯈꯣꯏꯁꯤꯡ ꯑꯗꯣ ꯊꯅꯝꯂꯁꯤ, ꯍꯌꯦꯡ ꯅꯣꯡꯉꯥꯟꯕꯒꯤ ꯂꯥꯛꯄꯗ ꯑꯣꯏꯅ ꯃꯔꯥꯏ ꯌꯥꯎꯖꯔꯅꯤ ꯍꯥꯏꯗꯨꯅ ꯑꯍꯜ ꯈꯔꯅꯁꯨ ꯉꯥꯡꯕ ꯂꯦꯞꯄ ꯅꯠꯇꯦ꯫ ꯇꯥꯟꯖꯥ ꯑꯗꯨꯗ ꯃꯈꯣꯏ 4-5 ꯍꯥꯏꯔꯪ ꯋꯥꯔꯤ ꯋꯥꯇꯥꯏꯒ ꯁꯥꯟꯅꯔꯒ ꯑꯩꯈꯣꯏ ꯌꯥꯎꯗ꯭ꯔꯕꯗꯤ ꯃꯈꯣꯏꯅ ꯆꯠꯄ ꯉꯝꯕ ꯖꯥꯠ ꯅꯠꯇꯦ, ꯑꯩꯈꯣꯏꯁꯦ ꯆꯥꯎꯗꯤ ꯆꯥꯎꯔꯕ ꯖꯥꯠꯅꯤ ꯍꯥꯏꯗꯨꯅ ꯅꯥꯄꯜ ꯑꯃꯒ ꯂꯣꯏꯅꯅ ꯉꯥꯡꯗꯨꯅ ꯀꯥꯔꯛꯏ꯫ ꯃꯈꯣꯏꯅ ꯕꯁ ꯑꯗꯨꯒꯤ ꯃꯅꯥꯛ ꯌꯧꯁꯤꯜꯂꯛꯄꯗꯗꯤ ꯕꯁ ꯑꯗꯨꯗ ꯇꯣꯡꯂꯝꯂꯤꯕ ꯃꯤꯑꯣꯏ 20-30 ꯑꯗꯨꯅ ꯂꯥꯎꯊꯔꯛꯄꯗ ꯃꯈꯣꯏ ꯈꯨꯐꯝ ꯈꯪꯗꯦ꯫ ꯇꯨꯃꯤꯟ ꯃꯈꯣꯏꯅ ꯐꯝꯒꯗꯕ ꯖꯒꯥ ꯑꯃꯗ ꯐꯝꯂꯒ ꯂꯩꯈ꯭ꯔꯦ꯫ ꯍꯥꯏꯔꯤꯕ ꯃꯇꯝ ꯑꯁꯤ ꯃꯣꯕꯥꯏꯜ ꯐꯣꯟꯒ ꯊꯣꯛꯇ꯭ꯔꯤꯕ ꯌꯥꯝꯅ ꯉꯜꯂꯤꯉꯩꯒꯤ ꯃꯇꯝꯅꯤ꯫ ꯑꯁꯨꯝꯅ ꯇꯧꯗꯨꯅ ꯍꯧꯖꯤꯛꯇꯤ ꯃꯌꯥꯝꯁꯤꯡ ꯑꯗꯨ ꯕꯁ ꯑꯗꯨ ꯊꯧꯅꯅꯕ ꯍꯥꯏꯔꯛꯄꯗꯒꯤ ꯕꯁ ꯑꯗꯨ ꯊꯧꯕ ꯍꯧꯔꯛꯂꯦ꯫ ꯑꯁꯨꯝꯅ ꯇꯧꯗꯨꯅ ꯃꯈꯣꯏ ꯃꯌꯥꯝ ꯕꯁ ꯑꯗꯨꯗ ꯌꯥ ꯂꯥꯡꯗꯨꯅ ꯂꯥꯛꯂꯦ꯫ ꯑꯁꯨꯝꯅ ꯕꯁ ꯑꯗꯨ ꯐꯅꯌꯥꯝ ꯁꯥꯡꯅ ꯊꯧꯔꯛꯂꯕ ꯃꯇꯨꯡꯗ ꯃꯈꯣꯏꯅ ꯆꯠꯀꯗꯧꯔꯤꯕ ꯂꯝꯕꯤ ꯑꯗꯨꯗ ꯂꯩꯔꯤꯕ ꯎꯃꯪꯒꯤ ꯁꯨꯛꯂꯕ ꯂꯝꯕꯤ ꯑꯗꯣꯝꯗ ꯕꯁ ꯑꯗꯣ ꯌꯥꯝꯅ ꯆꯤꯛꯅ ꯊꯧꯔꯛꯂꯤ꯫ ꯃꯇꯝ ꯑꯗꯨꯗ ꯕꯁ ꯑꯗꯨꯒꯤ ꯃꯅꯨꯡꯗ ꯇꯣꯡꯂꯤꯕꯁꯤꯡ ꯑꯗꯣ ꯈꯔ ꯑꯃꯅ ꯎꯏꯕ ꯌꯥꯎꯔꯤ, ꯈꯔ ꯑꯃꯅ ꯐꯝꯕꯨꯗꯤ ꯐꯝꯂꯤ ꯍꯥꯏꯕꯕꯨ ꯇꯨꯃꯤꯟ ꯂꯩꯔꯤ, ꯑꯗꯨꯒ ꯈꯔ ꯑꯃꯅ ꯅꯥꯀꯜꯗ ꯃꯨꯔꯨꯝ ꯋꯥꯔꯤ ꯁꯥꯟꯅꯔꯤ꯫ ꯃꯇꯝꯁꯤ ꯄꯨꯡ 12 ꯇꯥꯁꯤꯜꯂꯛꯂꯕꯅꯤ꯫ ꯃꯇꯝ ꯑꯗꯨꯗ ꯗ꯭ꯔꯥꯏꯚꯔ ꯑꯗꯨꯒꯤ ꯃꯅꯥꯛꯇ ꯐꯝꯂꯤꯕ ꯍꯦꯟꯗꯃꯦꯟ ꯑꯗꯨꯅ ꯉꯁꯥꯏꯅ ꯒꯥꯔꯤ ꯑꯁꯦ ꯊꯧꯔꯝꯂꯕꯗꯤ ꯉꯁꯥꯏꯅ ꯌꯨꯝ ꯌꯧꯔꯝꯒꯗꯕꯅꯤ ꯍꯥꯏꯗꯨꯅ ꯗ꯭ꯔꯥꯏꯚꯔ ꯑꯗꯨꯗ ꯍꯥꯏꯔꯤ꯫ ꯃꯇꯝ ꯑꯗꯨꯗ ꯗ꯭ꯔꯥꯏꯚꯔ ꯑꯗꯨꯅ ꯃꯁꯤꯅꯤ ꯏꯕꯨꯡꯉꯣ ꯃꯤꯒꯤ ꯃꯤꯅꯥꯏ ꯑꯣꯏꯔꯨꯕ ꯍꯥꯏꯕꯁꯦ ꯍꯥꯏꯗꯨꯅ ꯄꯦꯟꯖꯗꯅ ꯁꯣꯜꯂꯤ꯫ ꯃꯁꯤꯒꯤ ꯃꯇꯨꯡ ꯕꯁ ꯑꯗꯨ ꯌꯥꯝꯅ ꯊꯧꯔꯛꯄꯅ ꯀꯩꯅꯥꯒꯤ ꯃꯌꯨꯝꯗꯁꯨ ꯂꯥꯞꯍꯧꯔꯤ꯫ ꯑꯗꯨꯒ ꯍꯧꯖꯤꯛ ꯃꯈꯣꯏꯅ ꯆꯠꯀꯗꯧꯔꯤꯕ ꯀꯩꯅꯥꯒꯤ ꯃꯄꯥꯝ ꯑꯣꯏꯔꯤꯕ ꯕꯁ ꯑꯗꯨꯒꯤ ꯃꯅꯨꯡꯗꯅ ꯇꯣꯡꯂꯤꯕ ꯃꯤꯑꯣꯏꯁꯤꯡ ꯑꯗꯨꯒꯤ ꯃꯌꯨꯝ ꯑꯣꯏꯒꯗꯧꯔꯤꯕ ꯃꯐꯝ ꯑꯗꯨꯗ ꯌꯧꯁꯤꯟꯒꯗꯕ ꯐꯅꯌꯥꯝ ꯋꯥꯠꯂꯤ꯫ ꯀꯩꯅꯥ ꯂꯩꯍꯧꯔꯤꯕ ꯃꯐꯝ ꯑꯗꯨꯗꯒꯤꯁꯨ ꯐꯅꯌꯥꯝ ꯁꯥꯡꯅ ꯊꯧꯗꯣꯔꯛꯂꯤ꯫ ꯑꯗꯨꯗꯨꯒ ꯃꯈꯣꯏꯅ ꯆꯠꯀꯗꯧꯔꯤꯕ ꯃꯈꯣꯏꯒꯤ ꯃꯌꯨꯝ ꯂꯩꯍꯧꯔꯤꯕ ꯂꯩꯀꯥꯏ ꯑꯗꯨ ꯌꯧꯒꯗꯕꯁꯨ ꯐꯅꯌꯥꯝꯅ ꯋꯥꯠꯂꯤꯕ ꯑꯗꯨꯅ ꯃꯔꯛ ꯑꯁꯤꯒꯤ ꯂꯝꯕꯤ ꯇꯪꯈꯥꯏ ꯋꯥꯏ ꯑꯗꯨꯋꯥꯏꯗ ꯃꯈꯣꯏ ꯒꯥꯔꯤ ꯑꯗꯣ ꯌꯥꯡꯅ ꯊꯧꯔꯛꯂꯤ꯫ ꯑꯁꯨꯝꯅ ꯃꯈꯣꯏꯅ ꯌꯥꯡꯅ ꯊꯧꯔꯛꯄꯗ ꯎꯃꯪꯒꯤ ꯂꯝꯕꯤ ꯁꯨꯛꯂꯕ ꯂꯝꯕꯤ ꯑꯃꯗ ꯕꯁ ꯑꯗꯣ ꯌꯥꯝꯅ ꯊꯥꯖꯗꯅ ꯁ꯭ꯇꯥꯔꯠ ꯃꯨꯠꯈ꯭ꯔꯦ꯫
bus aduna lepkhibadu mayam punamak kari tawre bus yadrabra gari yadrabra haiduna hangrakli matam maduta gari ki driver aduna hoi gari se yakhidre aduna kari tawrobage haibadu amutang kumtharaga yinukhi ke hairam laga handamel ga makhoi ani kumthaduna gari adubu check tawri gari adugi thau yauri amadi atai karisu asoiba leite haibadagi gari ado amukhana driver aduna kakhatlaga gari ado start tawna bo honari asomna hanjan start tawna bo honarabasu gari ado start hau haiba yadre gari aduna leiribasi lambi adugi hek mayaidani masigi matung driver aduna ngasaina mafam masidagi chalawraba taragati karino khasu silanagadabani hauji ahing nongyai asidabu kadaidagi khudong chabna khoina phanggadoribasibo asumna driver to isau yamna langdi mayamna ibungo saurno ahal laman khara yawba sida khara thengkhre hairi matam madu driver ado tumina leiti thakpa chabada yamna chopi ngallingai asida yum johorobadi kyam phani aduga takadoriba yum asisu inak nak pampham do oirabadi kharsu phai aduna sidagi aikona thaukhibasina hayeng nongaramda de yawgadoribani asuk sang khabal lambi asi matau karamna thaugadoribano haiduna driver aduna yamna sauri aduga gari ado semba sulle panati asumna tawduna phana kuina makoina semba yaba semli check tawba yaba su tawri adubu gari adudi start hau haiba suya yadre matam maduda driver aduna yaroi siri khara khangba haibamtang yaudrabadi yaroi adumna hairakpada handamel aduna gari adugi jaga amada karigumama pokhaibagi mongda leiribadu urakpadagi sangchinduna yendure matam maduta gari adugi injil gi nakanda leiriba yamna maru oiba jaga ama karigumba posak amana thindutpagum yamna sathina soklaga horaga segairaga leramlei madu ubada handamel aduna siri yamna kanba kayanti gumumna yansanmagi mongni ni asomna harpada driver adu ingangna kaino harisibo ngasai makai di kaisu tawdraga aduga gari asina mpham amada thumjun kibusu leiti kabayore asumna harga mahaksu jengna matamda uri ihu huna segairaga leiribedo matamadu da driver aduna as yaro siri masigi parts ma sindrabadi akhoi kamai tawni asmai dorasi mpham masida khoi nongan phawba hing lekko tabni natragana miyui khara chatlaga nupi mayung lomdagi mi khara chatlaga gari sigi parts sin silawrubama asomna makhoi anina wari ngak sanaraba matungda nupi mayum lomdagi kayam samna thawdoraklabage haiduna makhoi hauji mafam madai da lemna hingsap amo holi adubu makhoi thawdoraklibasi phanayamna sangli karigumba khongna chatlabadi nongan gadaba adum marire haiduna makhoi khanarakli masigi matung driver amati handamel ado kakhalakli adutuga gari asi karigumba matamda start hoba yararoi gari asi gi part ama kaiduna leramle hariba pot asi pakna kaiganba pot nati adubu karmana tawribano khangdre karigumba machil tumba pot amana thindatambagi mongni adusu thawna gari asina karigumba amatada thindin khibusu leiti aduga matau kamna kairam libano haiba khoisu khangdre ado amabu oire gari asiri start hau haiba suya yararoi aduna aikhoi gari asigi part lobo chalukhige aikhoina gari gi part leiba lobo chatlingai gi matamda mayam mafam masida lehoba tabani nupi mayum lomda hangadabasu nupi mayum gi lam phanyam thaphaure aduna nupi mayum lomda mayam punna hange harabasu kaisu kaiti adu bai khoi gari gi part leiba chattaba yararoi asomna hairakpada leiriba miya madudi pakadari karino haribasibo aikoi bu ngasi gi ahing asima bus asigi manungda ahing leklagadra haiduna matam maduda driver aduna lekpa tabani hairamlaga kumthakige tawi matam aduda gari adugi manungdi jawriba ahal hanubi amana ibungo nakoina chakadoriba lambi asi yamna lapi aduna chaturaganu nongan ba phawba aikoi pham masda leithoklasi aduga hayeng nongalaga pham masda lakpa gari amada yawraga gari gi part haibado lainna ba tawro hairi wafam aduta driver amadi handamel adusu yaningli maramdi makhura chakadoriba lambi ase othongna sangkhre aduga suklaba mamlaba umang adugi lambi aduta makhoi ani khaktang tarak chatpadusu makhoi ani pamlamdi adubu tangai phadana chachira haiduna khanarambagi wani
ꯃꯁꯤꯗꯒꯤꯗꯤ ꯃꯈꯣꯏ ꯑꯅꯤꯁꯨ ꯆꯠꯇ꯭ꯔꯕꯅꯤꯅ ꯃꯈꯣꯏ ꯃꯐꯝ ꯑꯗꯨꯗ ꯕꯁ ꯑꯗꯨꯒꯤ ꯃꯅꯨꯡꯗ ꯑꯗꯨꯃꯛ ꯉꯁꯤꯒꯤ ꯑꯍꯤꯡ ꯑꯁꯤꯃ ꯂꯦꯛꯄ ꯇꯥꯔꯤ꯫ ꯑꯁꯨꯝꯅ ꯇꯧꯗꯨꯅ ꯍꯧꯖꯤꯛꯇꯤ ꯃꯤꯑꯣꯏ ꯄꯨꯝꯅꯃꯛ ꯕꯁ ꯑꯗꯨꯒꯤ ꯃꯅꯨꯡꯗ ꯂꯣꯏꯅꯃꯛ ꯂꯩꯅꯔꯤ꯫ ꯌꯨ ꯊꯛꯂꯨꯕ ꯑꯍꯜ ꯈꯔꯗꯤ ꯅꯨꯡꯉꯥꯏꯅ ꯇꯨꯝꯗꯨꯅ ꯂꯩꯅꯈ꯭ꯔꯤ꯫ ꯑꯗꯨꯒ ꯕꯁ ꯑꯗꯨꯒꯤ ꯃꯅꯨꯡꯗ ꯌꯥꯎꯔꯤꯕ ꯂꯩꯁꯥꯕꯤ ꯃꯆꯥ ꯑꯃꯗꯤ ꯃꯧꯁꯤꯡ ꯑꯗꯨꯒ ꯑꯍꯜ ꯑꯣꯏꯔꯕꯤ ꯍꯅꯨꯕꯤꯁꯤꯡ ꯑꯃꯗꯤ ꯑꯇꯣꯞꯄ ꯅꯨꯄꯥ ꯃꯆꯥꯁꯤꯡ ꯑꯗꯨꯁꯨ ꯃꯈꯣꯏꯗꯤ ꯇꯨꯝꯕ ꯌꯥꯗ꯭ꯔꯗꯨꯅ ꯃꯥꯅ ꯊꯣꯛꯄ ꯂꯩꯅꯔꯤꯕꯅꯤ꯫ ꯃꯁꯤꯗꯒꯤꯗꯤ ꯃꯈꯣꯏ ꯈꯔ ꯕꯁ ꯑꯁꯤꯒꯤ ꯃꯄꯥꯟꯗ ꯊꯣꯛꯇꯨꯅ ꯉꯥꯏꯍꯥꯛꯇꯪ ꯍꯪꯆꯤꯠ ꯂꯥꯡꯉꯨꯁꯤ ꯍꯥꯏꯗꯨꯅ ꯃꯈꯣꯏ ꯀꯨꯝꯊꯔꯛꯂꯤ꯫ ꯑꯗꯨꯗꯨꯒ ꯕꯁ ꯑꯗꯨꯒꯤ ꯃꯄꯥꯟꯗ ꯃꯈꯣꯏ ꯋꯥꯔꯤ ꯋꯥꯇꯥꯏ ꯁꯥꯅꯗꯨꯅ ꯂꯩꯔꯤꯉꯩꯒꯤ ꯃꯇꯝ ꯑꯗꯨꯗ ꯎꯃꯪ ꯑꯗꯨꯒꯤ ꯃꯅꯨꯡꯂꯣꯝꯗ ꯀꯔꯤꯅꯣ ꯈꯪꯗꯕ ꯁꯥꯔ ꯃꯤꯔ ꯀꯔꯤꯅꯣ ꯈꯪꯗꯕ ꯑꯃꯅ ꯈꯣꯡꯉꯤꯕꯔꯥ ꯂꯥꯎꯔꯤꯕꯔꯥ ꯑꯃ ꯇꯧꯈꯤꯕꯒꯤ ꯈꯣꯟꯖꯦꯜ ꯑꯃ ꯌꯥꯝꯅ ꯍꯧꯅ ꯇꯥꯝꯅ ꯇꯥꯈꯤ꯫ ꯈꯣꯟꯖꯦꯜ ꯑꯗꯨ ꯇꯥꯕꯗ ꯕꯁ ꯑꯗꯨꯒꯤ ꯃꯄꯥꯟꯗ ꯂꯩꯔꯤꯕ ꯃꯤꯑꯣꯏꯁꯤꯡ ꯑꯗꯨꯅ ꯀꯔꯤꯅꯣ ꯍꯧꯖꯤꯛꯀꯤꯗꯨꯗꯤ ꯃꯤꯅ ꯂꯥꯎꯕꯒꯤ ꯈꯣꯟꯖꯦꯜ ꯃꯥꯜꯂꯤ ꯍꯥꯏꯔꯤ꯫ ꯃꯇꯝ ꯑꯗꯨꯗ ꯑꯃꯅ ꯑꯃꯨꯛ ꯀꯗꯥꯏꯗꯒꯤ ꯋꯥꯅꯣꯗ ꯃꯤꯅ ꯂꯥꯎꯕꯕꯨ ꯀꯔꯤꯒꯤꯗꯃꯛꯇ ꯂꯥꯎꯒꯗꯧꯔꯤꯕꯅꯣ? ꯃꯐꯝ ꯑꯁꯤꯗꯗꯤ ꯃꯤꯁꯨ ꯑꯃꯠꯇ ꯇꯥꯗꯅ ꯃꯁꯦ ꯁꯥꯅ ꯈꯣꯡꯕ ꯑꯣꯏꯔꯝꯒꯅꯤ ꯍꯥꯏꯔꯤ꯫ ꯑꯗꯨꯝꯅ ꯃꯈꯣꯏ ꯑꯅꯤꯅ ꯁꯥꯅ ꯈꯣꯡꯕ ꯑꯣꯏꯔꯝꯒꯅꯤ ꯃꯤꯅ ꯂꯥꯎꯕ ꯑꯣꯏꯔꯝꯒꯅꯤ ꯍꯥꯏꯗꯨꯅ ꯉꯥꯡꯅꯗꯨꯅ ꯂꯩꯔꯤꯉꯩ ꯃꯤꯑꯣꯏ ꯈꯔꯗꯤ ꯀꯤꯔꯗꯨꯅ ꯕꯁ ꯑꯗꯨꯒꯤ ꯃꯅꯨꯡꯗ ꯄꯔꯞ ꯀꯥꯈꯠꯈ꯭ꯔꯦ꯫ ꯃꯇꯝ ꯑꯗꯨꯗ ꯃꯤꯑꯣꯏ ꯑꯅꯤꯗꯨꯁꯨ ꯃꯁꯤꯗꯤ ꯃꯑꯣꯡ ꯑꯃꯅꯤ ꯀꯥꯈꯠꯂꯁꯤ ꯂꯥꯛꯑꯣ ꯍꯥꯏꯗꯨꯅ ꯕꯁ ꯑꯗꯨꯒꯤ ꯃꯅꯨꯡꯗ ꯄꯔꯞ ꯀꯥꯈꯠꯈꯤ꯫ ꯑꯗꯨꯒ ꯕꯁ ꯑꯗꯨꯒꯤ ꯊꯣꯡ ꯑꯗꯨ ꯂꯣꯟꯁꯤꯟꯈ꯭ꯔꯦ꯫ ꯃꯁꯤꯒꯤ ꯃꯇꯨꯡ ꯃꯈꯣꯏ ꯕꯁ ꯑꯗꯨꯒꯤ ꯃꯅꯨꯡꯗ ꯇꯨꯃꯤꯟ ꯂꯩꯅꯔꯤ꯫ ꯑꯗꯨꯝꯅ ꯃꯈꯣꯏꯅ ꯇꯨꯃꯤꯟ ꯂꯩꯔꯤꯉꯩꯒꯤ ꯃꯇꯝ ꯑꯗꯨꯗ ꯕꯁ ꯑꯗꯨꯒꯤ ꯃꯅꯤꯡꯋꯥꯏꯗ ꯀꯅꯥꯒꯨꯝꯕ ꯈꯔꯅ ꯒꯣꯗ꯭ꯔꯣꯡ ꯊꯤꯜꯂꯛꯄꯒꯤ ꯈꯣꯟꯖꯦꯜ ꯑꯃ ꯇꯥꯔꯛꯏ꯫ ꯑꯗꯨꯝꯅ ꯕꯁ ꯑꯗꯨꯒꯤ ꯃꯅꯤꯡꯂꯣꯝꯗ ꯒꯣꯗ꯭ꯔꯣꯡ ꯀꯔꯤꯒꯨꯝꯕ ꯈꯔꯅ ꯊꯤꯜꯂꯛꯄꯒꯤ ꯈꯣꯟꯖꯦꯜ ꯇꯥꯔꯛꯄ ꯑꯗꯨꯗ ꯕꯁ ꯑꯗꯨꯒꯤ ꯃꯅꯨꯡꯗ ꯇꯣꯡꯂꯤꯕꯁꯤꯡ ꯑꯗꯨꯅ ꯀꯔꯤꯅꯣꯅꯦꯍꯦ ꯍꯥꯏꯗꯨꯅ ꯕꯁ ꯑꯗꯨꯒꯤ ꯃꯅꯤꯡꯂꯣꯝꯗ ꯁꯠ ꯆꯦꯟꯊꯣꯛꯅꯔꯛꯏ꯫ ꯑꯗꯨꯕꯨ ꯕꯁ ꯑꯗꯨꯒꯤ ꯃꯅꯤꯡꯂꯣꯝꯗ ꯀꯅꯥ ꯂꯩꯕꯒꯦ ꯍꯥꯏꯕꯗꯤ ꯃꯈꯣꯏꯅ ꯀꯅꯥꯁꯨ ꯎꯕ ꯅꯠꯇꯦ꯫ ꯃꯇꯝ ꯑꯗꯨꯗ ꯗ꯭ꯔꯥꯏꯚꯔ ꯑꯃꯗꯤ ꯍꯦꯟꯗꯃꯦꯟ ꯃꯈꯣꯏ ꯑꯅꯤꯅ ꯀꯔꯤ ꯇꯧꯔꯕꯖꯥꯠꯅꯣ ꯃꯅꯤꯡꯗ ꯀꯅꯥ ꯂꯩꯕꯖꯥꯠꯅꯣ ꯍꯥꯏꯗꯨꯅ ꯃꯈꯣꯏ ꯕꯁ ꯑꯗꯨꯗꯒꯤ ꯀꯨꯝꯊꯈꯤꯅꯕ ꯇꯧꯔꯛꯄꯗ ꯉꯁꯥꯏ ꯑꯍꯜ ꯑꯣꯏꯔꯕꯤ ꯅꯨꯄꯤ ꯑꯃ ꯃꯐꯝ ꯑꯁꯤꯗꯒꯤ ꯅꯈꯣꯏ ꯆꯠꯂꯨꯔꯒꯅꯨ ꯍꯥꯏꯔꯛꯈꯤꯕ ꯑꯍꯜ ꯑꯣꯏꯔꯕꯤ ꯅꯨꯄꯤ ꯑꯗꯨꯅ ꯏꯕꯨꯡꯉꯣ ꯅꯈꯣꯏ ꯊꯣꯛꯈ꯭ꯔꯅꯨ ꯃꯁꯦ ꯃꯑꯣꯡ ꯑꯃ ꯃꯥꯜꯂꯤ ꯍꯥꯏꯔꯛꯂꯤ꯫ ꯃꯇꯝ ꯑꯗꯨꯗ ꯗ꯭ꯔꯥꯏꯚꯔ ꯑꯃꯗꯤ ꯍꯦꯟꯗꯃꯦꯟ ꯑꯗꯨꯅ ꯀꯔꯤ ꯃꯑꯣꯡꯅꯣ ꯑꯕꯣꯛ ꯍꯥꯏꯗꯨꯅ ꯍꯪꯂꯨꯕꯗ ꯍꯅꯨꯕꯤ ꯑꯗꯨꯅ ꯃꯁꯦ ꯇꯤꯟꯃꯨ ꯐꯠꯇꯕ ꯂꯥꯏꯃꯨ ꯐꯠꯇꯕ ꯃꯥꯜꯂꯤ ꯃꯔꯝ ꯑꯗꯨꯅ ꯅꯈꯣꯏ ꯊꯣꯛꯂꯨꯔꯒꯅꯨ ꯍꯥꯏꯔꯛꯂꯤ꯫ ꯋꯥꯐꯝ ꯑꯗꯨ ꯇꯥꯕꯗ ꯂꯩꯔꯤꯕꯁꯤꯡ ꯑꯗꯨꯅ ꯀꯗꯥꯏꯗꯒꯤ ꯋꯥꯅꯣꯗ ꯍꯧꯖꯤꯛꯀꯤ ꯃꯇꯝꯗꯕꯨ ꯇꯤꯟꯃꯨ ꯐꯠꯇꯕ ꯂꯩꯃꯨ ꯐꯠꯇꯕ ꯀꯥꯏꯗꯅ ꯑꯣꯔꯣꯏ ꯄꯥꯔꯣꯏꯗꯕ ꯍꯧꯖꯤꯛꯀꯤ ꯃꯇꯝꯗꯕꯨ ꯍꯥꯏꯗꯨꯅ ꯍꯅꯨꯕꯤ ꯑꯗꯨꯅ ꯍꯥꯏꯔꯤꯕ ꯋꯥꯗꯣ ꯀꯟꯊꯠꯂꯝꯃꯤ꯫ ꯃꯇꯝ ꯑꯗꯨꯗ ꯍꯅꯨꯕꯤ ꯑꯗꯨꯅ ꯐꯔꯦ ꯅꯈꯣꯏꯅꯕꯨ ꯊꯥꯖꯗ꯭ꯔꯕꯗꯤ ꯀꯩꯁꯨ ꯀꯥꯏꯗꯦ ꯀꯨꯝꯃꯨꯆꯣ ꯑꯗꯨꯕꯨ ꯐꯠꯇ ꯅꯨꯡꯗ ꯊꯣꯛꯂꯕꯗꯤ ꯅꯈꯣꯏ ꯑꯩꯈꯣꯏꯅ ꯂꯩꯔꯤꯕ ꯃꯐꯝ ꯑꯁꯦ ꯎꯃꯪꯅꯤ ꯍꯥꯏꯕ ꯀꯥꯎꯒꯅꯨ ꯍꯥꯏꯗꯨꯅ ꯍꯅꯨꯕꯤ ꯑꯗꯨꯅ ꯍꯥꯏꯔꯛꯂꯤ꯫ ꯃꯁꯤꯗꯒꯤꯗꯤ ꯗ꯭ꯔꯥꯏꯚꯔ ꯑꯃꯗꯤ ꯍꯦꯟꯗꯃꯦꯟ ꯃꯈꯣꯏ ꯑꯅꯤꯗꯨꯁꯨ ꯀꯨꯝꯊꯗꯨꯅ ꯀꯔꯤꯅꯣ ꯍꯥꯏꯕꯗꯨ ꯌꯦꯡꯕꯗꯨ ꯀꯤꯔꯦ꯫ ꯃꯁꯤꯗꯒꯤꯗꯤ ꯍꯧꯖꯤꯛ ꯒꯣꯗ꯭ꯔꯣꯡ ꯊꯤꯜꯂꯛꯂꯤꯕ ꯑꯗꯨꯁꯨ ꯂꯦꯞꯈ꯭ꯔꯦ꯫ ꯃꯇꯝ ꯑꯗꯨꯗ ꯗ꯭ꯔꯥꯏꯚꯔ ꯑꯃꯗꯤ ꯍꯦꯟꯗꯃꯦꯟ ꯃꯈꯣꯏ ꯑꯅꯤꯅ ꯍꯥꯏꯅꯩ ꯃꯐꯝ ꯑꯁꯦ ꯌꯥꯝꯅ ꯈꯨꯗꯣꯡꯊꯤꯕ ꯃꯐꯝ ꯃꯥꯜꯂꯤ ꯕꯨꯠ ꯄ꯭ꯔꯦꯠ ꯂꯥꯏꯒ ꯌꯥꯝꯅ ꯂꯩꯔꯝꯒꯗꯕ ꯃꯥꯜꯂꯤ ꯃꯔꯝ ꯑꯗꯨꯅ ꯑꯩꯈꯣꯏ ꯈꯔ ꯆꯦꯛꯁꯤꯟꯁꯤ ꯍꯥꯏꯔꯤ꯫ ꯑꯁꯨꯝꯅ ꯗ꯭ꯔꯥꯏꯚꯔ ꯑꯃꯗꯤ ꯍꯦꯟꯗꯃꯦꯟ ꯃꯈꯣꯏ ꯑꯅꯤꯅ ꯁꯥꯟꯅꯔꯤꯕ ꯋꯥꯔꯤ ꯑꯗꯨ ꯇꯥꯕꯗ ꯃꯅꯨꯡꯗ ꯂꯩꯔꯤꯕ ꯃꯤꯑꯣꯏꯁꯤꯡ ꯑꯗꯨꯅ ꯅꯈꯣꯏ ꯑꯅꯤ ꯌꯥꯝꯅ ꯀꯤꯃꯟꯈ꯭ꯔꯦ ꯍꯥꯏꯗꯨꯅ ꯃꯈꯣꯏ ꯑꯅꯤꯕꯨ ꯀꯔꯦꯝꯅꯔꯤ꯫ ꯑꯗꯨꯝꯅ ꯂꯩꯔꯤꯉꯩ ꯃꯇꯝ ꯑꯗꯨꯗ ꯕꯁ ꯑꯗꯨꯒꯤ ꯃꯅꯨꯡꯗ ꯌꯥꯎꯔꯤꯕꯁꯤꯡ ꯑꯗꯨꯅ ꯀꯥꯟꯅꯗꯦꯁꯦ ꯑꯩꯈꯣꯏ ꯃꯅꯨꯡꯗ ꯁꯨꯝ ꯂꯩꯕꯁꯦ ꯌꯥꯝꯅ ꯍꯩꯅꯗꯦ ꯑꯗꯨꯅ ꯑꯩꯈꯣꯏ ꯇꯨꯝꯃꯅꯕ ꯇꯧꯔꯁꯤ ꯑꯗꯨꯒ ꯅꯣꯡꯉꯥꯟꯕ ꯉꯥꯏꯔꯁꯤ꯫ ꯑꯁꯨꯝꯅ ꯍꯥꯏꯅꯔꯗꯨꯅ ꯃꯈꯣꯏ ꯈꯔ ꯑꯃꯗꯤ ꯇꯨꯝꯅꯈꯤꯕꯁꯨ ꯌꯥꯎꯔꯕꯅꯤ꯫ ꯃꯌꯥꯝꯗꯣ ꯎꯜ ꯋꯥꯏꯃꯨꯛ ꯆꯤꯛꯂꯤ ꯇꯨꯃꯤꯟ ꯂꯩꯅꯔꯤ꯫ ꯃꯇꯝ ꯑꯗꯣ ꯑꯍꯤꯡꯒꯤ ꯄꯨꯡ 1 ꯇꯥꯁꯤꯜꯂꯛꯂꯕꯅꯤ꯫ ꯑꯗꯨꯝꯅ ꯃꯈꯣꯏꯅ ꯂꯩꯔꯤꯉꯩꯒꯤ ꯃꯇꯝ ꯑꯗꯨꯗ ꯕꯁ ꯑꯗꯨꯒꯤ ꯃꯊꯛꯇ ꯀꯅꯥꯒꯨꯝꯕ ꯈꯔ ꯒꯣꯗ꯭ꯔꯣꯡ ꯆꯦꯟꯕꯒꯤ ꯃꯈꯣꯜ ꯇꯥꯔꯛꯂꯤ꯫ ꯈꯣꯟꯖꯦꯜ ꯑꯗꯨ ꯇꯥꯕꯗ ꯕꯁ ꯑꯗꯨꯒꯤ ꯃꯅꯨꯡꯗ ꯂꯩꯔꯤꯕ ꯇꯣꯡꯂꯤꯕ ꯃꯤꯑꯣꯏꯁꯤꯡ ꯑꯗꯨꯅ ꯀꯔꯤꯅꯣꯅꯦ ꯍꯥꯏꯗꯨꯅ ꯃꯈꯣꯏꯁꯨ ꯏꯄꯥꯏ ꯊꯕꯥꯏꯅꯔꯤ꯫ ꯇꯨꯝꯂꯝꯕꯁꯤꯡ ꯑꯗꯨꯁꯨ ꯐꯨꯛ ꯍꯧꯒꯠꯅꯔꯛꯂꯤ꯫ ꯑꯗꯨꯕꯨ ꯌꯨ ꯉꯥꯎꯕꯁꯤꯡ ꯑꯗꯨꯗꯤ ꯉꯁꯥꯏ ꯇꯨꯝꯈꯤꯕꯗꯨꯅ ꯍꯧꯖꯤꯛꯁꯨ ꯇꯨꯝꯂꯤꯕꯅꯤ꯫ ꯃꯇꯝ ꯑꯗꯨꯗ ꯕꯁ ꯑꯗꯨꯒꯤ ꯃꯅꯨꯡꯗ ꯇꯣꯡꯂꯤꯕꯁꯤꯡ ꯑꯗꯨꯅ ꯕꯁ ꯑꯁꯤꯒꯤ ꯃꯊꯛꯇ ꯀꯔꯤꯒꯨꯝꯕ ꯎꯆꯦꯛ ꯋꯥꯌꯥꯁꯤꯡ ꯇꯥꯁꯤꯜꯂꯕ꯭ꯔꯥ ꯇꯣꯡꯁꯤꯜꯂꯕ꯭ꯔꯥ ꯈꯪꯗ꯭ꯔꯦ ꯍꯥꯏꯗꯨꯅ ꯍꯥꯏꯔꯛꯄꯗ ꯕꯁ ꯑꯗꯨꯒꯤ
ड्राइवर अदुना हौजिकपु कदाइदगी उचेकनो उचेक हाइबसिदी अहिंगी मतमदा तुमलगा लैगदबनी अदुगिसु मथक्ता उचेक मचा अमन्ना चटपदा असमाय तौगदब नति असिदी मीना चटपगी मखोल माली हाइरकली मतम अदुदा बस अदुगी मनुंगदा तोंगलिबसिंग अदुना उचेक ओयासिंगना मथक्ता चटलबसु पेरेक पेरेक द्रुंग द्रुंग अदुम लावगनी हाइरकपदा बस अदुना ISF बस थरोक्लिबसि चही 10 हेना थरोक्तबनी बस की मथक्ता मीना चटप मतमदा ताबा खोंजलदुगा चप मानना आइगे नाकोंगना हौजि तारी हाइरकपदा अदु ओरबदि फारे बस असिगी मथक्ता कना लैबगे हाइबदो अइखोइना काखलगा येंगनसि हाइरकपदा बस अदुगी ड्राइवर अदुनसु होय हाइदुनि यारदुना मखोय बस अदुदगी कुमथरकली अदुदुगा बस अदुगी मथक्ता कना कना लैबगे हाइदुना बस अदुगी मनिंगलोमदा लैरिबा कैराक अदुता काखलकलगा मियोय अमना येंगनक मतमदि महाक यामना कन्ना लावरगा मखादा परपरा कुमथरकली अदुगा बस अदुगी मखोंग लैरिबा सिंग अदुदा करी अमता हाइरमदना कोइलाव लावरगा बस अदुगी मनुंगदा फट काखतकी अदुदुगा महाक यामना कीना मसा अदु थक थक निकना महाना उखिबदो महाक फावबा थाजतबा मखै महाक मंगदुना लैरी मयाम सिंग अदो चेंसेनरकले बस अदुगी मनिंग लेहौरिबा सिंग अदुनसु करिनो महाना किरिबसिबो हाइदुना काखलगा येंगलुई अदुमना येंगलुबदुदा महाकसु कन्ना लावरगा परपा कुमथरकलगा महाकसु निपा अदुगा चप मानना बस अदुगी मनुंगदा चेंसेनलकले अदुदुगा बुट लेहौरे हाइदुनसु लावरी अदुमना लावरकपा अदुदा बस अदुगी मनिंगदा लेहौरिबा मियोइसिंग अदुसु करिनो हाइबसिबो हाइदुना कोइसु किरकलदुना परप बस अदुगी मनुंगदा चंगसिलकली मतमदुदा मियोइ अनि अदुदा करिनो नखोइना उरिबदुबो हाइदुना हंगकली मतमदुदा मियोइ अनि अदुना अइखोइना बस अदुगी मनिंगदा काखलगा करि लैबगे हाइदुना येंगलुबो मतमदा नुपी अमा ममई मकोक ओंथोकनरगा मसा अदो लोंथेक थेकलगा अइखोइदा ममई अदो जेंगलगा लेरमली हाइरी वाफम अदु ताबदा लैरिबसिंग अदुति किनबना लोइरी करिनो हारिबसिबो बस असिगी मथक्ता अदुगुंबा म लेहौवे हाइबा असुमना मखोइसिंग अदो यामना किनना लैरिंगे मतम अदुदा नुपी अमन्ना खिखिक नोकपकी मखोल मा तारकले नुपी अमन्ना नोकपकी खोंजल तारकबा अदुदा बस अदुगी मनुंगदा तोंगलिबसिंग अदुना करिनो ngasiगी नुमित असिबो गारीगी बस असिसु याखिद्रे अदुगा मतौ करमननो हाइदुना खनरकली अदुमना लैरिंगेगी मतम अदुता बस अदुगी अकोइबदा मुसिन मुबा मयाम अमा कोइजेन चेनना लैरिबदु बस अदुगी मनुंगदा फमदुना तोंगदुना लैरिबा मियोइसिंग अदुना बस अदुगी मपानदा ओइरिबा सक्तम मदो मखोइनसु उबा हौरकले मतम अदुदा बस अदुदा तोंगलिबा मियोइसिंग अदुना बस की मपानदा करिनो खंगदबा मुसिन मुबा ममी मयाम अमा कोइचेन चेले हाइरकपदा मयामदो बस अदुगी मपालोमदा फट फट येंथोकदरई मतम अदुदा मियोइसिंग अदुना बस अदुगी मिंगसेल अदो हाइबदि थोंनाव अदो हांगदोकनु लोनसेनु अदुमक थमलु करिगुंबा हांगदोकलबदि मपानदा लैरिबा तिनमु लाइमुसिंग असे चंगलकपसु याय हाइरी असोमना मखोइना वारी सादुना लैरिंगे मतम अदुदा बस अदो कनागुंबा अमना लेंहलकपगुम नोम लेंबा हौरई अदुमना नोम लेंबा हौरकपा अदुदा बस अदुगी मनुंगदा तोंगलिबसिंग अदुदी इपाई थबाइनरी मतम अदुदा बस अदुगी ड्राइवर अदुना आइदी मसी खंगदना ngसाइना ngलिङेदा चछि हाइजबनी युराइ चुबसिंगसिना यु मनिंग खोमलिङैदा अइखोइसे थिंगहलिबनी हाइदुना इसाउ लांगबा हौरकले मयामसिंग अदुसु मखोइगी मनाक्ता थेंगना यरोखिबा अहलसिंग अदुता तप तब मखै ngang हौरई मतम अदुता अहलसिंग अदुना अइखोइ लानख्रे हाइबसिनतना करिसु हाइत्रि ngसाइदगी बस अदुगी अकोइबदा चेलंबा चोंगलंबा अमदि बस निकपा तौरंबसिंग अदो लोइनमक फख्रि तुमिन लैख्रि उन वाइमुक चिख्रबा अदुदी मयाम तुमिन करि तौरकदोरिबनो हाइदुना खल्लगा लैनरी अदुमना लैरिंगेगी मतम अदुता बस अदुगी थोंगलोम अदुता कनागुंबा अमा फट काखलई अदुगा महाक मयामसिंग अदुना फमनद्रिबा बस अदुगी मयाइदा लैरिबा अहांगबदुता परपरप लाक्लगा खोंग्राइ चलगा फमलगा ममाइ नोंथरगा लैखी तौरिबदो बस अदुगी मनुंगदा तोंगलिबसिंग अदुना लोइनमक उरिबनी
ꯅꯨꯄꯤꯒꯤ ꯃꯑꯣꯡ ꯃꯥꯟꯕ ꯑꯗꯨꯅ ꯕꯁ ꯑꯗꯨꯒꯤ ꯃꯌꯥꯏ ꯑꯗꯨꯗ ꯐꯝꯂꯒ ꯂꯩꯔꯤꯕꯗꯨ ꯀꯔꯤꯅꯣ ꯃꯥꯅ ꯇꯧꯔꯤꯕꯁꯤꯕꯨ ꯍꯥꯏꯗꯨꯅ ꯃꯌꯥꯝ ꯌꯦꯡꯅꯔꯤꯕꯅꯤ꯫ ꯃꯇꯝ ꯑꯗꯨꯗ ꯕꯁ ꯑꯗꯨꯒꯤ ꯗ꯭ꯔꯥꯏꯚꯔ ꯑꯗꯨꯅ ꯅꯪꯗꯤ ꯃꯇꯧ ꯀꯔꯝꯅ ꯕꯁ ꯑꯁꯤꯒꯤ ꯊꯣꯡꯁꯤ ꯍꯥꯡꯕꯁꯨ ꯅꯠꯇꯦ ꯀꯔꯝꯅ ꯀꯥꯔꯛꯂꯤꯕꯅꯣ ꯍꯥꯏꯗꯨꯅ ꯍꯪꯂꯛꯄꯗ ꯃꯌꯥꯝ ꯄꯨꯝꯅꯃꯛ ꯌꯥꯝꯅ ꯀꯤꯅꯔꯤ꯫ ꯃꯔꯨꯑꯣꯏꯅ ꯅꯨꯄꯤ ꯑꯗꯨꯅ ꯈꯣꯡꯒ꯭ꯔꯥꯏ ꯆꯟꯗꯨꯅ ꯐꯝꯗꯨꯅ ꯂꯩꯔꯤꯕ ꯑꯗꯨꯒꯤ ꯃꯅꯥꯛꯇ ꯂꯩꯔꯤꯕ ꯁꯤꯠ ꯑꯗꯨꯗ ꯐꯝꯂꯤꯕ ꯃꯤꯑꯣꯏꯁꯤꯡ ꯑꯗꯨꯗꯤ ꯒꯨꯔꯨꯡ ꯒꯨꯔꯨꯡ ꯇꯥꯁꯟꯅꯈꯤꯗꯨꯅ ꯀꯥꯆꯤꯜ ꯑꯃꯗ ꯂꯦꯞꯂꯒ ꯂꯩꯅꯔꯤꯕꯅꯤ꯫ ꯃꯇꯝ ꯑꯗꯨꯗ ꯅꯨꯄꯤ ꯑꯗꯨꯅ ꯀꯔꯤ ꯃꯔꯣꯟꯅꯣ ꯈꯪꯗꯕ ꯈꯣꯟꯖꯦꯜ ꯑꯃꯗ ꯉꯪꯂꯒ ꯃꯤ ꯑꯅꯤ ꯑꯍꯨꯝ ꯌꯥꯟꯁꯤꯟꯅꯔꯒ ꯉꯥꯡꯕꯒꯨꯝ ꯋꯥ ꯉꯥꯡꯉꯛꯂꯤ꯫ ꯃꯇꯝ ꯑꯗꯨꯗ ꯗ꯭ꯔꯥꯏꯚꯔ ꯑꯗꯨꯅ ꯌꯥꯝ ꯊꯨꯅ ꯀꯨꯝꯈ꯭ꯔꯣ, ꯅꯪ ꯑꯩꯈꯣꯏꯅ ꯁꯥꯎꯔꯛꯂꯕꯗꯤꯅꯦ ꯃꯌꯥꯝ ꯆꯪꯗꯅ ꯐꯨꯕꯗ ꯅꯍꯥꯛ ꯁꯣꯏꯗꯅ ꯁꯤꯔꯅꯤ꯫ ꯑꯗꯨꯝꯅ ꯍꯥꯏꯔꯨꯕꯗꯨꯗ ꯅꯨꯄꯤ ꯑꯗꯣ ꯌꯥꯝꯅ ꯍꯧꯅ ꯅꯣꯛꯈꯠꯂꯛꯂꯤ꯫ ꯑꯗꯨꯒꯗꯤ ꯃꯍꯥꯛꯀꯤ ꯊꯥꯗꯔꯤꯕ ꯃꯁꯝ ꯑꯗꯨ ꯍꯥꯏꯗꯣꯛꯂꯒ ꯃꯌꯥ ꯑꯗꯣ ꯂꯥꯎꯅ ꯀꯥꯊꯣꯛꯂꯒ ꯅꯣꯛꯂꯛꯄ ꯃꯇꯝ ꯑꯗꯨꯗꯗꯤ ꯎꯔꯦ ꯃꯍꯥꯛꯀꯤ ꯃꯥꯏꯊꯣꯡ ꯑꯗꯨ꯫ ꯃꯍꯥꯛꯀꯤ ꯃꯥꯏꯊꯣꯡ ꯑꯗꯣ ꯌꯦꯡꯕꯗ ꯑꯉꯛꯄ ꯐꯪꯅ ꯉꯧꯔꯒ ꯏꯆꯝ ꯆꯝꯃꯤ, ꯏ ꯊꯥꯡꯗꯦ꯫ ꯃꯗꯨꯗ ꯅꯠꯇꯅ ꯃꯍꯥꯛꯅ ꯅꯣꯛꯂꯤꯕꯗꯣ ꯃꯌꯥ ꯑꯗꯨꯅ ꯈꯗꯥꯡꯒꯤ ꯃꯉꯛꯀꯤ ꯉꯛꯁꯝ ꯐꯥꯎꯕ ꯂꯥꯎꯅ ꯀꯥꯊꯣꯛꯂꯒ ꯃꯃꯥꯏ ꯑꯗꯨꯅ ꯅꯣꯡꯊꯛꯇ ꯌꯦꯡꯈꯠꯂꯒ ꯃꯌꯥ ꯑꯗꯨꯅ ꯂꯥꯎꯅ ꯀꯥꯊꯣꯛꯂꯒ ꯅꯣꯛꯂꯤꯕꯅꯤ꯫ ꯑꯗꯨꯒ ꯃꯃꯤꯠ ꯑꯗꯨꯅ ꯉꯧꯔꯣꯛ ꯉꯧꯅꯁꯨ ꯄꯥꯡꯂꯤ꯫ ꯅꯥꯇꯣꯟ ꯑꯗꯨꯅ ꯏꯍꯣ ꯍꯣꯔꯒ ꯅꯥꯇꯣꯟꯒꯤ ꯁꯔꯨꯛꯀꯁꯤ ꯑꯃꯠꯇ ꯌꯥꯎꯗ꯭ꯔꯤ, ꯁꯔꯨ ꯁꯔꯥꯡ ꯉꯥꯛꯇ ꯉꯥꯏꯔꯒ ꯂꯩꯔꯝꯂꯦ꯫ ꯃꯗꯨ ꯎꯕꯗ ꯂꯩꯔꯤꯕ ꯃꯤꯌꯥꯝ ꯄꯨꯝꯅꯃꯛ ꯑꯗꯨꯗꯤ ꯀꯤꯅꯔꯗꯨꯅ ꯕꯁ ꯑꯗꯨꯒꯤ ꯃꯈꯥꯔꯣꯝꯗ ꯆꯦꯟꯊꯈꯤꯅꯅꯕ ꯍꯣꯠꯅꯔꯛꯏ꯫ ꯃꯇꯝ ꯑꯗꯨꯗ ꯕꯁ ꯑꯗꯨꯒꯤ ꯃꯅꯨꯡꯗ ꯌꯥꯎꯔꯤꯕ ꯑꯍꯜ ꯑꯣꯏꯔꯕꯤ ꯍꯅꯨꯕꯤ ꯑꯗꯨꯅ ꯅꯈꯣꯏ ꯀꯅꯥ ꯑꯃꯠꯇ ꯕꯁ ꯑꯁꯤꯒꯤ ꯃꯈꯥꯗ ꯀꯨꯝꯂꯨꯒꯅꯨ, ꯀꯔꯤꯒꯨꯝꯕ ꯀꯨꯝꯂꯕꯗꯤ ꯅꯈꯣꯏ ꯂꯣꯏꯅꯃꯛ ꯑꯋꯥꯐꯝꯗ ꯇꯥꯔꯒꯅꯤ ꯍꯥꯏꯔꯛꯂꯤ꯫ ꯃꯇꯝ ꯑꯗꯨꯗ ꯃꯌꯥꯝꯁꯤꯡ ꯑꯗꯨꯅ ꯕꯁ ꯑꯁꯤꯒꯤ ꯃꯅꯨꯡꯗ ꯕꯨꯠ ꯑꯃ ꯌꯥꯎꯔꯒ ꯃꯇꯧ ꯀꯔꯝꯅ ꯑꯩꯈꯣꯏꯅ ꯕꯁ ꯑꯁꯤꯒꯤ ꯃꯅꯨꯡꯗ ꯂꯩꯒꯗꯧꯔꯤꯕꯅꯣ ꯍꯥꯏꯗꯨꯅ ꯍꯪꯂꯛꯄꯗ ꯍꯅꯨꯕꯤ ꯑꯗꯨꯅ ꯇꯧꯔꯤꯕꯁꯦ ꯕꯨꯠ ꯅꯨꯄꯤ ꯑꯁꯤꯒꯤ ꯃꯍꯥꯛꯀꯤ ꯑꯣꯏꯕ ꯃꯤꯇ꯭ꯔꯪꯅꯤ, ꯃꯌꯥ ꯇꯧꯔꯤꯕꯅꯤ꯫ ꯃꯔꯝ ꯑꯗꯨꯅ ꯑꯩꯈꯣꯏꯅ ꯀꯩꯗꯧꯅꯨꯡꯗ ꯃꯁꯤꯕꯨ ꯑꯩꯈꯣꯏꯅ ꯊꯥꯖꯔꯣꯏꯗꯕꯅꯤ꯫ ꯑꯁꯨꯝꯅ ꯍꯥꯏꯔꯒ ꯍꯅꯨꯕꯤ ꯑꯗꯨꯅ ꯈꯨꯕꯥꯛ ꯄ꯭ꯔꯣꯛ ꯄ꯭ꯔꯣꯛ ꯈꯨꯗꯨꯅ ꯂꯥꯏꯁꯣꯟ ꯑꯃ ꯁꯣꯟꯈꯤ꯫ ꯑꯗꯨꯝꯅ ꯁꯣꯟꯈꯤꯕꯗꯨꯗ ꯍꯧꯖꯤꯛ ꯕꯁ ꯑꯗꯨꯒꯤ ꯃꯌꯥꯏꯗ ꯂꯥꯎꯕꯋꯣ ꯈꯣꯡꯕꯋꯣ ꯇꯧꯔꯝꯕ ꯑꯗꯨ ꯁ꯭ꯋꯥꯏ ꯃꯥꯡꯈ꯭ꯔꯦ꯫ ꯑꯁꯨꯝꯅ ꯃꯥꯡꯈꯤꯕꯗꯨꯗ ꯃꯌꯥꯝ ꯄꯨꯝꯅꯃꯛ ꯍꯅꯨꯕꯤ ꯑꯗꯣ ꯃꯥꯏꯕꯤꯅꯤ ꯍꯥꯏꯕꯁꯤ ꯈꯪꯂꯛꯈꯤ꯫ ꯃꯇꯝ ꯑꯗꯨꯗ ꯃꯌꯥꯝꯁꯤꯡ ꯑꯗꯨꯅ ꯍꯧꯖꯤꯛ ꯃꯈꯥ ꯇꯥꯅ ꯀꯔꯤ ꯇꯧꯔꯛꯀꯗꯕꯒꯦ, ꯑꯩꯈꯣꯏ ꯑꯃꯨꯛꯇꯗꯤ ꯀꯟꯕꯤꯌꯨ ꯏꯃꯥ ꯑꯃꯥꯏꯕꯤ ꯍꯥꯏꯗꯨꯅ ꯍꯥꯏꯔꯛꯄꯗꯨꯗ ꯍꯅꯨꯕꯤ ꯑꯗꯨꯅ ꯑꯩꯁꯤ ꯃꯥꯏꯕꯤ ꯅꯠꯇꯦꯅꯦ, ꯂꯥꯏ ꯇꯤꯟꯒꯤ ꯃꯔꯝꯗ ꯈꯔ ꯈꯪꯂꯨꯕꯒꯤ ꯋꯥ ꯈꯛꯇꯅꯤ꯫ ꯑꯗꯨꯅ ꯑꯩ ꯃꯥꯏꯕꯤ ꯑꯃꯗꯤ ꯅꯠꯇꯦ꯫ ꯑꯩꯅ ꯃꯥꯏꯕꯤ ꯑꯃ ꯑꯣꯏꯔꯝꯂꯕꯗꯤ ꯑꯩꯈꯣꯏ ꯃꯐꯝ ꯑꯁꯤꯗ ꯂꯩꯔꯤꯕꯁꯤ ꯂꯩꯔꯝꯗꯕꯁꯨ ꯌꯥꯏ ꯍꯥꯏꯔꯤ꯫ ꯃꯇꯝ ꯑꯗꯨꯗ ꯂꯩꯔꯤꯕꯁꯤꯡ ꯑꯗꯨꯅ ꯑꯗꯨ ꯑꯣꯏꯔꯕꯗꯤ ꯐꯔꯦ, ꯃꯄꯥꯟꯗ ꯂꯥꯎ ꯈꯣꯡꯂꯤꯕꯁꯤ ꯇꯁꯦꯡꯅ ꯁꯥ ꯑꯣꯏꯒꯗꯧꯔꯤꯕ꯭ꯔꯥ ꯕꯨꯠ ꯑꯣꯏꯒꯗꯧꯔꯤꯕ꯭ꯔꯥ ꯍꯥꯏꯗꯨꯅ ꯍꯪꯉꯤ꯫ ꯃꯇꯝ ꯑꯗꯨꯗ ꯍꯅꯨꯕꯤ ꯑꯗꯨꯅ ꯃꯄꯥꯟꯗ ꯂꯥꯎ ꯈꯣꯡꯂꯤꯕ ꯇꯧꯔꯤꯕꯁꯤꯡ ꯑꯁꯤ ꯎꯃꯪ ꯑꯁꯤꯗ ꯁꯤꯡꯉꯝꯗꯅ ꯁꯤꯈ꯭ꯔꯕ ꯊꯋꯥꯏ ꯃꯤꯔꯦꯜꯁꯤꯡ ꯑꯗꯨꯅ ꯂꯥꯎ ꯈꯣꯡꯕꯒꯤ ꯈꯣꯟꯖꯦꯜꯅꯤ꯫ ꯑꯗꯨꯒ ꯍꯧꯖꯤꯛ ꯂꯥꯛꯂꯝꯂꯤꯕ ꯅꯨꯄꯤ ꯑꯗꯨꯅ ꯃꯐꯝ ꯑꯁꯤꯗ ꯌꯥꯝꯅ ꯊꯤꯅ ꯑꯣꯠ ꯅꯩꯗꯨꯅ ꯃꯍꯥꯛꯄꯨ ꯃꯈꯦꯠ ꯁꯦꯒꯥꯏꯗꯨꯅ ꯍꯥꯠꯈꯤꯕ ꯅꯨꯄꯤꯅꯤ꯫ ꯑꯗꯨꯅꯅꯤ ꯃꯍꯥꯛꯅ ꯑꯩꯈꯣꯏꯒꯤ ꯕꯁ ꯑꯁꯤꯗ ꯂꯥꯛꯂꯤꯕꯁꯤ ꯍꯥꯏꯔꯛꯈꯤ꯫ ꯋꯥꯐꯝꯁꯤꯡ ꯑꯗꯨ ꯇꯥꯔꯨꯕꯗ ꯃꯌꯥꯝꯁꯤꯡ ꯑꯗꯨꯗꯤ ꯀꯤꯅꯕꯅ ꯂꯣꯏꯔꯦ꯫ ꯀꯔꯤꯅꯨꯡꯒꯤ ꯂꯨꯍꯣꯡꯕ ꯊꯤꯟꯕ ꯌꯥꯎꯖꯔꯨꯕꯅꯣ ꯍꯥꯏꯗꯨꯅ ꯃꯌꯥꯝ ꯑꯗꯣ ꯌꯥꯝ ꯃꯨꯔꯨ ꯁꯣꯟꯅꯔꯤ꯫ ꯑꯁꯨꯝꯅ ꯂꯩꯅꯔꯤꯉꯩ ꯃꯇꯝ ꯑꯗꯨꯗ ꯕꯁ ꯑꯗꯣ ꯃꯁꯥ ꯃꯇꯣꯝꯇ ꯇꯞꯅ ꯆꯦꯟꯕ ꯍꯧꯔꯛꯂꯤ꯫ ꯕꯁ ꯑꯗꯨꯅ ꯑꯗꯨꯝꯅ ꯃꯁꯥ ꯃꯇꯣꯝꯇ ꯆꯦꯟꯕ ꯍꯧꯔꯛꯄ ꯑꯗꯨꯗ ꯃꯅꯨꯡꯗ ꯇꯣꯡꯂꯤꯕꯁꯤꯡ ꯑꯗꯨꯅ ꯕꯁ ꯑꯁꯦ ꯀꯗꯥꯏ ꯇꯥꯟꯅꯅꯣ ꯃꯍꯥꯛꯅ ꯑꯃꯨꯛ ꯆꯦꯟꯊꯔꯤꯕꯁꯤꯅ ꯍꯥꯏꯔꯛꯄꯗ ꯗ꯭ꯔꯥꯏꯚꯔ ꯑꯗꯨꯅ ꯑꯩ ꯑꯃꯨꯛꯇ ꯌꯦꯡꯉꯨꯈꯤꯒꯦ ꯍꯥꯏꯗꯨꯅ ꯃꯍꯥꯛ ꯒꯥꯔꯤꯒꯤ ꯁ꯭ꯇꯥꯔꯤꯡ ꯑꯗꯨ ꯄꯥꯏꯗꯨꯅ ꯃꯃꯥꯏ ꯑꯗꯣ ꯂꯩꯊꯣꯛꯅꯕ ꯑꯃꯗꯤ ꯕ꯭ꯔꯦꯛ ꯑꯗꯨꯁꯨ ꯌꯥꯝꯅ ꯀꯟꯅ ꯀꯥꯎꯔꯤ꯫ ꯑꯗꯨꯝꯅ ꯃꯍꯥꯛꯅ ꯃꯃꯥꯏ ꯂꯩꯊꯣꯛꯆꯔꯕꯁꯨ ꯕ꯭ꯔꯦꯛ ꯀꯟꯅ ꯀꯥꯎꯔꯕꯁꯨ ꯒꯥꯔꯤ ꯑꯗꯨꯗꯤ ꯂꯦꯞꯇꯅ ꯑꯗꯨꯃꯛ ꯆꯦꯜꯂꯛꯂꯤ꯫ ꯏꯊꯥ ꯊꯥꯖꯗꯅ ꯒꯥꯔꯤ ꯑꯗꯣ ꯇꯞꯅ ꯆꯦꯜꯂꯝꯕꯗꯒꯤ ꯌꯥꯝꯅ ꯆꯦꯟꯈꯠꯂꯛꯂꯤ꯫ ꯑꯗꯨꯛ ꯌꯥꯡꯅ ꯗ꯭ꯔꯥꯏꯚꯔ ꯑꯗꯨꯅ ꯃꯥꯒꯤ ꯄꯨꯟꯁꯤꯗ ꯑꯃꯨꯛꯇ ꯐꯥꯎꯕ ꯊꯧꯈꯤꯗ꯭ꯔꯤ꯫ ꯒꯥꯔꯤ ꯑꯗꯣ ꯃꯍꯥꯛꯀꯤ ꯊꯧꯒꯗꯕ ꯆꯥꯡꯗꯒꯤ ꯍꯦꯟꯀꯠꯅ ꯊꯧꯕ ꯍꯧꯔꯛꯂꯤ꯫ ꯑꯗꯨꯝꯅ ꯒꯥꯔꯤ ꯑꯗꯨꯅ ꯌꯥꯝꯅ ꯌꯥꯡꯅ ꯊꯧꯔꯛꯄ ꯑꯗꯨꯗ ꯗ꯭ꯔꯥꯏꯚꯔ ꯑꯗꯨꯅ ꯀꯔꯤꯅꯣ ꯃꯁꯤꯗꯤ ꯃꯑꯣꯡ ꯑꯃꯅꯤ, ꯑꯩꯅꯁꯨ ꯐꯥꯕ ꯉꯝꯗ꯭ꯔꯦ, ꯑꯗꯨꯅ ꯒꯥꯔꯤ ꯑꯁꯦ ꯁꯣꯏꯗꯅ ꯑꯦꯛꯁꯤꯗꯦꯟ ꯊꯣꯛꯂꯒꯅꯤ, ꯀꯔꯤꯒꯨꯝꯕ ꯑꯦꯛꯁꯤꯗꯦꯟ ꯊꯣꯛꯂꯕꯗꯤ ꯑꯩꯈꯣꯏ ꯂꯣꯏꯅꯃꯛ ꯁꯤꯔꯒꯅꯤ, ꯑꯗꯨꯅ ꯅꯪꯒꯤ ꯁꯤꯠꯁꯤꯡ ꯑꯗꯨꯗ ꯀꯟꯅ ꯄꯥꯏꯅꯔꯣ ꯍꯥꯏꯗꯨꯅ ꯂꯥꯎꯔꯛꯈꯤ꯫ ꯑꯗꯨꯒꯨꯝꯂꯕ
ꯗ꯭ꯔꯥꯏꯚꯔ ꯑꯗꯨꯒꯤ ꯈꯪꯍꯥꯏ ꯈꯪꯖꯤꯜ ꯑꯣꯏꯔꯕ ꯄꯥꯈꯠꯇ꯭ꯔꯤꯉꯩ ꯑꯣꯏꯔꯕ ꯈꯣꯟꯖꯦꯜ ꯑꯗꯨꯅ ꯃꯅꯨꯡꯗ ꯇꯣꯡꯂꯤꯕꯁꯤꯡ ꯑꯗꯣ ꯌꯥꯝꯅ ꯄꯥꯈꯠꯅꯔꯤ ꯃꯥꯅ ꯐꯪꯂꯤꯕ ꯁꯤꯠ ꯑꯗꯨꯗ ꯍꯥꯏꯒꯠꯇꯨꯅ ꯀꯣꯟꯅꯔꯤ ꯃꯇꯝ ꯑꯗꯨꯗ ꯃꯥꯏꯕꯤ ꯑꯗꯨꯁꯨ ꯀꯣꯜꯂꯤꯕꯅꯤ ꯀꯔꯤꯅꯣ ꯇꯧꯔꯤꯕ ꯑꯁꯤꯕꯨ ꯍꯥꯏꯗꯨꯅ ꯍꯣꯏ ꯇꯁꯦꯡꯕꯒꯤꯗꯤ ꯃꯍꯥꯛ ꯃꯥꯏꯕꯤ ꯑꯃꯗꯤ ꯅꯠꯇꯦ ꯑꯗꯨꯕꯨ ꯂꯥꯏ ꯇꯤꯟꯒꯤ ꯃꯔꯝꯗ ꯈꯔ ꯈꯪꯖꯕꯒꯤ ꯋꯥꯅꯤ ꯑꯁꯨꯝꯅ ꯇꯧꯗꯨꯅ ꯃꯌꯥꯝ ꯑꯗꯣ ꯗ꯭ꯔꯥꯏꯚꯔ ꯑꯗꯨꯒꯤ ꯍꯥꯏꯔꯛꯄꯒꯤ ꯃꯇꯨꯡ ꯏꯟꯅ ꯁꯤꯠ ꯑꯗꯨꯗ ꯀꯟꯅ ꯀꯣꯟꯗꯨꯅ ꯂꯩꯔꯤꯉꯩ ꯕꯁ ꯑꯗꯣ ꯈꯥꯝꯃꯤ ꯑꯗꯨꯝꯅ ꯈꯥꯝꯕ ꯑꯗꯨꯗ ꯃꯌꯥꯝꯗꯣ ꯀꯔꯤꯅꯣ ꯇꯧꯔꯤꯕꯁꯤꯕꯨ ꯍꯥꯏꯗꯨꯅ ꯃꯌꯥꯝ ꯀꯣꯏꯂꯥꯎ ꯂꯥꯎꯅꯔꯛꯂꯤ ꯑꯗꯨꯒꯗꯤ ꯕꯁ ꯑꯗꯨꯅ ꯂꯩꯔꯝꯂꯤꯕꯁꯤ ꯉꯁꯥꯏ ꯃꯈꯣꯏꯅ ꯕꯁ ꯌꯥꯗꯦ ꯍꯥꯏꯗꯨꯅ ꯂꯩꯈꯤꯕ ꯖꯒꯥ ꯑꯗꯨꯗ ꯑꯗꯨꯃꯛ ꯂꯦꯡꯗꯨꯅ ꯂꯩꯔꯝꯂꯤ ꯃꯌꯥꯝꯅ ꯍꯧꯖꯤꯛ ꯑꯗꯨꯛ ꯌꯥꯡꯅ ꯊꯧꯔꯤꯕꯗꯨꯕꯨ ꯃꯐꯝ ꯑꯁꯤꯗ ꯂꯦꯡꯗꯅ ꯂꯩꯔꯝꯂꯤꯕꯁꯤꯅ ꯀꯝꯗꯧꯔꯤꯕꯅꯣ ꯍꯥꯏꯗꯨꯅ ꯃꯌꯥꯝꯗꯣ ꯉꯔꯪ ꯂꯥꯡꯅꯔꯤꯉꯩ ꯃꯇꯝ ꯑꯗꯨꯗ ꯕꯁ ꯑꯗꯨꯒꯤ ꯊꯣꯡ ꯑꯗꯨꯗ ꯗꯣꯡ ꯀꯅꯥꯒꯨꯝꯕ ꯑꯃꯅ ꯊꯤꯜꯂꯛꯏ ꯃꯇꯝ ꯑꯗꯨꯗ ꯕꯁ ꯑꯗꯨꯒꯤ ꯊꯣꯡꯅꯥꯎ ꯃꯇꯥꯏꯗ ꯐꯝꯂꯤꯕ ꯃꯤꯑꯣꯏꯁꯤꯡ ꯑꯗꯨꯅ ꯃꯈꯥꯗ ꯀꯅꯥ ꯂꯩꯕꯅꯣ ꯍꯥꯏꯗꯨꯅ ꯌꯦꯡꯊꯔꯨꯕ ꯃꯇꯝꯗ ꯃꯤꯑꯣꯏ ꯑꯃ ꯐꯝꯂꯒ ꯕꯁ ꯑꯗꯨꯒꯤ ꯆꯀꯥ ꯑꯗꯨꯗ ꯉꯥꯊꯔꯒ ꯀꯞꯇꯨꯅ ꯂꯩꯔꯤꯕꯗꯨ ꯎꯔꯤ ꯃꯗꯨ ꯎꯕꯗ ꯃꯌꯥꯝꯁꯤꯡ ꯑꯗꯨꯅ ꯑꯁꯤꯗ ꯉꯁꯥꯏꯒꯤ ꯅꯨꯄꯤꯗꯣ ꯐꯝꯂꯒ ꯀꯞꯂꯒ ꯂꯩꯔꯤ ꯃꯍꯥꯛꯀꯤ ꯑꯄꯥꯝꯕ ꯑꯃ ꯍꯥꯡꯗꯣꯛꯂꯒ ꯃꯍꯥꯛꯀꯤ ꯑꯄꯥꯝꯕꯗꯨ ꯑꯩꯈꯣꯏꯅ ꯇꯧꯔꯕ ꯃꯇꯨꯡꯗ ꯑꯩꯈꯣꯏ ꯃꯐꯝ ꯑꯁꯤ ꯊꯥꯗꯣꯛꯂꯒ ꯆꯠꯄ ꯌꯥꯒꯗꯕ ꯃꯥꯜꯂꯤ ꯍꯥꯏꯅꯔꯛꯂꯤ ꯑꯗꯨꯝꯅ ꯍꯥꯏꯅꯔꯛꯄ ꯑꯗꯨꯗ ꯂꯩꯔꯤꯕ ꯃꯤꯑꯣꯏꯁꯤꯡ ꯑꯗꯨꯅ ꯕꯁ ꯑꯗꯨꯒꯤ ꯃꯅꯨꯡꯗ ꯌꯥꯎꯔꯤꯕ ꯉꯁꯥꯏ ꯊꯦꯡꯅ ꯀꯥꯔꯛꯈꯤꯕ ꯌꯨ ꯉꯥꯎꯕ ꯑꯍꯜꯁꯤꯡ ꯑꯗꯨꯗ ꯑꯣꯏꯅ ꯃꯐꯝ ꯑꯁꯤꯗ ꯂꯩꯔꯤꯕ ꯅꯨꯄꯤ ꯑꯁꯤꯒꯤ ꯑꯅꯤꯡꯕ ꯄꯥꯝꯕꯁꯤ ꯈꯪꯗꯣꯛꯂꯨꯁꯨ ꯃꯈꯣꯏꯅ ꯄꯥꯝꯂꯤꯕꯗꯣ ꯀꯔꯤꯅꯣ ꯍꯥꯏꯕꯗꯨ ꯍꯪꯂꯨꯔꯕ ꯃꯇꯨꯡꯗ ꯃꯐꯝ ꯑꯁꯤꯗ ꯑꯃꯨꯛ ꯀꯥꯔꯛꯎ ꯅꯠꯇ꯭ꯔꯕꯗꯤ ꯑꯩꯈꯣꯏ ꯆꯠꯄ ꯌꯥꯔꯔꯣꯏ ꯍꯥꯏꯔꯤ ꯃꯇꯝ ꯑꯗꯨꯗ ꯑꯍꯜꯁꯤꯡ ꯑꯗꯨꯅ ꯀꯔꯤꯅꯣ ꯅꯈꯣꯏꯅ ꯍꯥꯏꯔꯤꯕꯗꯨ ꯑꯩꯈꯣꯏꯅ ꯀꯔꯤꯒꯨꯝꯕ ꯑꯃꯗ ꯂꯥꯜꯂꯨꯕꯒꯤꯗꯃꯛꯅꯈꯣꯏꯅ ꯑꯔꯥꯟꯕ ꯑꯗꯨꯒꯤ ꯈꯨꯗꯣꯡꯆꯥꯕ ꯂꯧꯔꯒ ꯑꯩꯈꯣꯏꯕꯨ ꯈꯨꯠꯂꯥꯏ ꯑꯣꯏꯅ ꯁꯤꯖꯤꯟꯅꯒꯦꯗꯤ ꯈꯜꯂꯛꯀꯅꯨ ꯐꯔꯁꯨ ꯐꯠꯇ꯭ꯔꯁꯨ ꯑꯩꯈꯣꯏꯁꯦ ꯅꯈꯣꯏꯕꯨ ꯍꯜꯂꯤꯕ ꯉꯥꯛꯇꯅꯤ ꯍꯥꯏꯔꯛꯄꯗ ꯀꯔꯤꯒꯤ ꯍꯜꯕ ꯅꯈꯣꯏꯅ ꯃꯔꯝ ꯑꯣꯏꯔꯒ ꯑꯩꯈꯣꯏ ꯉꯥꯎꯅ ꯐꯩꯅ ꯅꯥꯔꯒ ꯁꯤꯒꯗꯧꯔꯤ ꯉꯁꯤꯒꯤ ꯑꯍꯤꯡꯁꯤꯗ ꯑꯩꯈꯣꯏ ꯍꯤꯡꯒꯅꯤ ꯅꯠꯇ꯭ꯔꯒꯅ ꯁꯤꯒꯅꯤ ꯍꯥꯏꯕꯁꯦ ꯒ꯭ꯌꯥꯟ ꯇꯥꯗꯦ ꯍꯥꯏꯗꯨꯅ ꯃꯌꯥꯝꯁꯤꯡ ꯑꯗꯨꯅ ꯂꯥꯎꯁꯤꯟꯅꯔꯛꯂꯤ ꯃꯇꯝ ꯑꯗꯨꯗ ꯑꯍꯜꯁꯤꯡ ꯑꯗꯨ ꯎꯄꯥꯏ ꯂꯩꯇꯗꯨꯅ ꯃꯈꯣꯏ ꯑꯍꯨꯝ ꯀꯨꯝꯊꯔꯛꯂꯤ ꯑꯗꯨꯒ ꯆꯀꯥ ꯑꯗꯨꯒꯤ ꯃꯅꯥꯛꯇ ꯁꯨꯠ ꯀꯞꯂꯤꯕ ꯅꯨꯄꯤ ꯑꯗꯨꯒꯤ ꯃꯅꯥꯛꯇ ꯀꯤꯅ ꯇꯞꯅ ꯆꯪꯁꯤꯜꯂꯛꯂꯤ ꯃꯇꯝ ꯑꯗꯨꯗ ꯁꯣꯝꯗꯅ ꯀꯝꯗꯧꯔꯤ ꯂꯥꯏꯇꯤꯟꯒꯤ ꯃꯔꯝꯗ ꯈꯔ ꯈꯪꯕ ꯍꯅꯨꯕꯤ ꯑꯗꯣ ꯍꯧꯖꯤꯛ ꯒꯥꯔꯤ ꯑꯗꯨꯅ ꯌꯥꯝꯅ ꯌꯥꯡꯅ ꯊꯧꯈꯤꯕ ꯑꯃꯗꯤ ꯈꯥꯝꯈꯤꯕ ꯑꯗꯨꯗ ꯋꯥꯈꯜ ꯃꯥꯡꯗꯨꯅ ꯍꯥꯏꯕꯗꯤ ꯒ꯭ꯌꯥꯟ ꯉꯥꯎꯈꯤꯗꯨꯅ ꯃꯀꯣꯛꯇꯣ ꯅꯨꯡꯉꯥꯏꯇ꯭ꯔꯗꯨꯅ ꯍꯤꯞꯂꯒ ꯂꯩꯈꯤꯕꯅꯤ ꯃꯔꯝ ꯑꯗꯨꯅ ꯑꯍꯜꯁꯤꯡ ꯑꯗꯨꯅ ꯀꯨꯝꯈꯤꯕꯗꯣ ꯃꯍꯥꯛ ꯈꯪꯍꯧꯗ꯭ꯔꯦ हल ओरबी हनुबी अदुकी मनाक्ता फमलिबा नुपी अमना हनुबी अदुपु यामना कन्ना सेवा सेबी तौजरी मसिगी मतुंग हौजिक्ति अहल अहुम मदुना तम तम चंगसेलगा इबेमा नंगबु कदाइदगिनोने करी मरमगिरो नंगना कपलिबसिबो नंगना पावलिबसिना करिनो अइखोइदा हाइरो अइखोइना ngamlabadi nang kya pambadu sodina piragi nangbu mafam masida karigi liramlibano asumna hairaga nupi adugi manakta changsilubadadi ahal ahum adugi akoibada musin mubu mayam ama changsilakli maduda ahal ahum aduna karino tawklibasidi aikoi bus sigi manungda yamna thuna kakhat haurasi haiduna makoi parap kakhatnaba tawbada ahal amati kakhat paduda khongpham chahaudabadagi फटलाउना नाथादुना खुराई अदुना बस अदुगी काकटफम अदु तैजैसनदुना तसेंगना महाक चैना फंगदुना मखादा लेहौरी मनुंगदा हाना चंख्रिबा म्यूसिंग अदुना अहल अदुगे मखुत पारगा सिंखैका तौबदा अहल अदो कनागुंबा अमन चेंदुना पुखिबगुम सोर लाक्तुना चेंदुना पुखि अहल अदुना कना लेबगे आइबु अमुक्ता कल्लु हादुना लौरमलगा उमंग अदुगे सुक्लबा मफम अमरोमदा सिंसिनखि मतामदुता मनुगा तोलिबा मियोसिंग अदुना थोंगोसलु हादुना लौरकपदगी थोंगदो खोंगै थुना लोनसिनख्रि अदुगा मिंसेलना खाजिलिबा थोंनाव अदुदगी अहल अदुबु पुख्रिबा माइकै अदोमलोमदा यिंगगली मतम अदुता उमंगी मनुंग अदोमदगी अहल अदुना यामना कन्ना लौरकपगी खोंजलमा तारकली आइबु अमुक्ता कल्लो आइबु यामना वारे हादुना लौरकली मनुंग तोंगलिबा मयामसिंग अदुना करिनो अइखोइना हौजिक तौगदोरिबसिबो अहल असि अइखोइना कनबा चलुबा मतमदा अइखोइ ओइना खुदोंग थिबा नंगलबदी कमदौबा हाइदुना वारी सानरिङै ngसाइदगी वखल मांगदुना लैरुरिबा अहल लाइटिनगी मरमदा खरा खंगबा हनुबी अदो क्या लाक्लै अदुगा महाकना
ꯀꯔꯤ ꯀꯔꯤ ꯊꯧꯗꯣꯛ ꯊꯣꯛꯈ꯭ꯔꯕꯒꯦ ꯍꯥꯏꯗꯨꯅ ꯍꯪꯂꯛꯄ ꯃꯇꯝꯗꯗꯤ ꯂꯩꯔꯤꯕꯁꯤꯡ ꯑꯗꯨꯅ ꯑꯍꯜ ꯑꯃ ꯂꯥꯏꯅ ꯆꯦꯟꯈ꯭ꯔꯦ ꯍꯥꯏꯗꯨꯅ ꯍꯥꯏꯔꯛꯂꯤ ꯑꯗꯨꯒ ꯊꯣꯛꯈ꯭ꯔꯤꯕ ꯊꯧꯗꯣꯛꯁꯤꯡ ꯑꯗꯨꯁꯨ ꯍꯅꯨꯕꯤ ꯑꯗꯨꯗ ꯇꯝꯂꯤ ꯋꯥꯐꯝ ꯑꯗꯨ ꯇꯥꯕꯗ ꯍꯅꯨꯕꯤ ꯑꯗꯨꯅ ꯃꯥꯡꯂꯦ ꯌꯥꯝꯅ ꯊꯨꯅ ꯑꯍꯜ ꯑꯗꯣ ꯑꯩꯈꯣꯏ ꯃꯌꯥꯝ ꯆꯠꯂꯒ ꯂꯧꯔꯨꯒꯗꯕꯅꯤ ꯀꯔꯤꯒꯨꯝꯕ ꯑꯍꯜ ꯑꯗꯨꯅ ꯐꯠꯇ ꯅꯨꯡꯗ ꯊꯣꯛꯂꯕꯗꯤ ꯑꯃꯨꯛꯀ ꯍꯦꯟꯅ ꯁꯥꯊꯤꯔꯅꯤ ꯑꯩꯈꯣꯏ ꯍꯤꯡꯅ ꯀꯩꯗꯧꯅꯨꯡꯇ ꯍꯟꯕꯈꯛ ꯉꯝꯂꯔꯣꯏ ꯃꯔꯝ ꯑꯗꯨꯅ ꯑꯍꯜ ꯑꯗꯣ ꯑꯩꯈꯣꯏ ꯃꯌꯥꯝ ꯆꯠꯂꯒ ꯊꯤꯔꯨꯒꯗꯧꯔꯤꯕꯅꯤ ꯍꯥꯏꯔꯛꯈꯤ ꯍꯅꯨꯕꯤ ꯑꯗꯨꯒꯤ ꯋꯥꯐꯝ ꯑꯗꯨ ꯇꯥꯕꯗ ꯈꯔ ꯑꯃꯅꯗꯤ ꯌꯥꯅꯤꯡꯂꯤ ꯑꯗꯨꯒ ꯈꯔ ꯑꯃꯅꯗꯤ ꯌꯥꯅꯤꯡꯗ꯭ꯔꯤ ꯃꯔꯝꯗꯤ ꯍꯅꯨꯕꯤ ꯑꯗꯨꯅ ꯍꯥꯏꯔꯤꯕꯁꯤ ꯀꯔꯤꯒꯨꯝꯕ इल्लुब तारगति अखोइसु उमंग अदुगी मनुंगदा सोदना सिरगनी हाइबसी मखोइना थाजरमी अदुबु हनुबी अदुना कैसु तरोइ अखोइ मी मयम यामलबदी लाइना नंबर ngमदबनी मरम अदुना अहल अदो हौजिकु सिरमगिरोइ महाक यामथिना ओट नैरमलगनी मरम अदुना महाकु लौरु सी हाइरकपदगी मखोइ नुपा खरा कुमथरगली गाड़ी ड्राइवर अमदी हैंडमेल अदुसु यावरिबनी अदुगा बस अदुकी मनुंगदना मखोइ खरा थनलब मतुंगदा बस अदुगी ड्राइवर अमदी हैंडमेल अदुगा मखोइ नुपा खरगा तौदुना अहल अदुबु कौरदुना थीबा लागलै ममै थंगदा अहल अदो चाउरबा उ अमगी मसादा यालगा लेरमखी मतम अदुदा मयामना परपप चेंसनदुना उ अदुगी उसारु यालिबा अहल अदुदा कौरी मतम अदुदा अहल अदुना आई यामना वारी आइबोंगता कनबियो हाइदुना हाइरकपदेगी मखोइ उ अदुदा काखलगलगा मियोय अनि हुम लाक्लिबसिंग अदुना महाकु तपना लौथखी महाकु जलमलिबसी महाक फैना हाइबदी मबुक अदुना उ अदुदा यानथरगा मकोक अमदी मखोंगना नाकन नाकनदा यानथरगा लैरमलिबनी मसिदगिदी महाकु तपना थांगथरबा मतुंगदा मयामना महाकु सौरदुना बस लैरिबा अदोमदा लाकम मतमदरी औथोकपा सक्तम अम उरे मदुदी मखोइगी ममांगदा लैरिबा बस अदो हौजिक्ति मई हौना चाकलगा लैरमली अदुमना मैना ngरंग ngरंग चाकलकपा अदुदा लैरिबा मयामसिंग अदुदी करिनो अखोइना हौजिक तौगदौरिबसिबो अखोइना हौजिक उरिबा सिदी बस असिदी मैना पुंगान गाना चाकतुन लैरमली अखोइ कदाय चंगनी उमंग असिदा अखोइ अदुमक सिरगनी हाइरकपदा ड्राइवर अदुना ngaiko बस असे मैना चाकती अखोइ मना फावबा चंगसनसिलाओ हाइदुना ड्राइवर अदुदी परप चटख्री ड्राइवर अदुगे मतुक इनेदुना मयामसु लागली अदुगा नंबु ngawrabaro asuk kanna sakliba mai asibu sakte hairibdubu karigino haiduna matamadu ड्राइवर अदुना लागता लाओ हाइदुना मकोइ असुम असुम चंगसिलगली बस अदुना परलोइगे मतौगुम मैना पुंगलंग लंगना sakliba अदुगे मरकता ड्राइवर अदो परबब चंगसिन खरगा बस अदुदा सोकलुरी मसिदगिदी बस अदो हानकी फिबमदा अमुक लेरमखी लैरिबा मयाम पुनमक्तो ngukpada thiengli aduga makoi bus adugi manungda parprap kakhanarikli bus adugi manungda tongramliba sing aduna su makoi bu mateng pangduna chingkhatlari aduga bus adugi thongado lonsan khrabada bus adugi mapanda churiba ahal adugu loruriba miyoi sing aduna nahakti matau kamna bus ase mai chakte haiba khanglibano haiduna hangakli matamaduta bus adugi manungda hana tongduna lehoriba miyoi sing aduna करिनो हारिबसिबो बस असिदी मै सुसाक्तना हाइरकपदा मियोइसिंग अदुना अखोइना हल्लसी पुरग लाको मतमदा बस असे मै चाकलगा लैरमी हाइदुना हाइरखी वफम अदु ताबदा मयामना अदुगा कतो करमना काखलकलिबनो हाइदुना हंगपदा ड्राइवर असिना बस असि मै चाकपनती लाओ हाइदुना लमजिंगदुना पुरकपदगी काखलकपनी अदुना तौरिबा थोलिबा पुनमक असि ड्राइवर असिना लोइनमक खंगलमगनी हाइरखी मतमदुदा मयामना ड्राइवर अदुता नहाना थबकसिंग असे तहोलिब्रा हाइदुना हंगलकपदा ड्राइवर अदुना करिनो मयामना हारिबथुबो आइसु आइना करिगुम्बा खरा खंगजरकपदगी बस असि मै चाकते हाइबा खंगलकपगी वानी ड्राइवर अदुगी वफम अदु ताबदा लैरिबसिंग अदुना नहाकते मतौ करमना बस असि मै चाकते हाइबा खंगलिबनो हाइदुना हंगी मतमदुदा ड्राइवर अदुना हाय अपंग बसा बस असिना अदु कन्ना मै चाकलबदी बस असिबु मै चाकपगी मनमना उमंग असे सिनबा थुंगलगदबनी अदुगा अखोइना बस असिगी मनाक जौरब फावबदा मैगी मैसा अमदी मनम फंगद्रिबदु अखोइगी मित्ते खतमक मै चाकपोइन उहनबने हाइबसी इलाई लाइना खंगलबनी हाइरकपदा लैरिबसिंगदो अपंगबा तादुना तोकलै चुमी असुक चावख्रबा बस अमना मै चाकक मतमदा मदुगी मनमना उमंग असे सानगदौरिबनी अदुबु मनम अमता चनम खिरिबदु अददुम इलाई लाइना खंगलबनी बस असे तसिंगनमकी मै चाकते हाइबसी
ꯃꯗꯨꯗ ꯐꯥꯎꯕ ꯑꯩꯈꯣꯏꯅ ꯈꯪꯂꯨꯗ꯭ꯔꯕꯅꯤ ꯍꯥꯏꯗꯨꯅ ꯃꯈꯣꯏ ꯃꯁꯥ ꯃꯇꯣꯝꯇ ꯏꯀꯥꯏꯅꯈꯤ꯫ ꯑꯗꯨꯝꯅ ꯃꯈꯣꯏꯅ ꯂꯩꯔꯤꯉꯩꯒꯤ ꯃꯇꯝ ꯑꯗꯨꯗ ꯉꯁꯥꯏ ꯎꯃꯪ ꯑꯗꯨꯒꯤ ꯃꯅꯨꯡꯗ ꯎ ꯑꯃꯗ ꯌꯥꯜꯂꯒ ꯂꯩꯔꯝꯕ ꯑꯍꯜ ꯑꯗꯣ ꯇꯨꯃꯤꯟꯅ ꯃꯇꯣꯝꯇ ꯃꯨꯔꯨꯝ ꯃꯨꯔꯨꯝ ꯁꯣꯟꯕ ꯍꯧꯔꯛꯂꯤ꯫ ꯑꯗꯨꯝꯅ ꯇꯧꯔꯛꯄꯗꯨꯗ ꯃꯌꯥꯝꯅ "ꯀꯔꯤ ꯑꯃꯨꯛ ꯇꯧꯔꯦ ꯅꯍꯥꯛꯅ?" ꯍꯥꯏꯗꯨꯅ ꯍꯪꯂꯛꯄꯗ ꯑꯍꯜ ꯑꯗꯨꯅ "ꯅꯈꯣꯏ ꯑꯃꯠꯇ ꯑꯩꯅ ꯂꯦꯝꯅ ꯊꯥꯔꯣꯏ꯫ ꯀꯔꯤꯒꯤꯅꯣ ꯅꯈꯣꯏꯅ ꯃꯐꯝ ꯑꯁꯤꯗ ꯍꯟꯖꯤꯟ ꯍꯟꯖꯤꯟ ꯂꯥꯛꯂꯤꯕꯁꯦ? ꯃꯐꯝ ꯑꯁꯤꯗꯤ ꯑꯩꯒꯤ ꯂꯩꯒꯗꯕ ꯑꯩꯒꯤ ꯏꯁꯥꯏꯀꯣꯜꯅꯤ꯫ ꯃꯔꯝ ꯑꯗꯨꯅ ꯅꯈꯣꯏ ꯑꯃꯠꯇ ꯂꯦꯝꯅ ꯊꯥꯔꯣꯏ꯫ ꯅꯈꯣꯏꯒꯨꯝꯕ ꯀꯌꯥ ꯑꯁꯤꯅꯅꯤ ꯑꯩꯕꯨ ꯄꯨꯟꯁꯤ ꯃꯥꯡꯍꯟꯈ꯭ꯔꯤꯕ." ꯑꯁꯨꯝꯅ ꯍꯥꯏꯔꯛꯄꯗ ꯂꯩꯔꯤꯕꯁꯤꯡ ꯑꯗꯨꯅ "ꯀꯔꯤꯅꯣ ꯃꯥꯅ ꯍꯥꯏꯔꯤꯕꯁꯤꯕꯨ? ꯑꯩꯈꯣꯏꯗꯤ ꯒ꯭ꯌꯥꯟ ꯇꯥꯗꯦ꯫ ꯃꯇꯧ ꯀꯔꯝꯅ ꯃꯍꯥꯛꯀꯤ ꯄꯨꯟꯁꯤ ꯃꯥꯡꯍꯟꯈ꯭ꯔꯤꯕꯅꯣ?" ꯍꯥꯏꯗꯨꯅ ꯃꯌꯥꯝ ꯑꯗꯣ ꯋꯥꯔꯤ ꯁꯥꯅꯔꯛꯂꯤ꯫ ꯃꯇꯝ ꯑꯗꯨꯗ ꯑꯍꯜ ꯑꯣꯏꯔꯕꯤ ꯍꯅꯨꯕꯤ ꯑꯗꯨꯅ "ꯀꯔꯤꯃꯠꯇ ꯃꯉꯣꯟꯗ ꯍꯪꯂꯨꯒꯅꯨ ꯍꯥꯏꯔꯨꯒꯅꯨ꯫ ꯑꯩꯈꯣꯏꯅ ꯊꯣꯛꯄ ꯇꯨꯃꯤꯟ ꯇꯨꯃꯤꯟ ꯂꯩꯁꯤ꯫ ꯀꯔꯤꯒꯨꯝꯕ ꯃꯉꯣꯟꯗ ꯑꯣꯟꯁꯤꯟꯗꯨꯅ ꯋꯥ ꯍꯪꯂꯨꯕ ꯑꯃꯗꯤ ꯃꯥꯒ ꯆꯤꯟꯗꯥ ꯄꯥꯎꯇꯥꯅꯔꯨꯕ ꯇꯥꯔꯒꯗꯤ ꯃꯍꯥꯛ ꯍꯦꯟꯅ ꯁꯥꯊꯤꯔꯛꯀꯅꯤ꯫ ꯑꯗꯨꯒ ꯃꯍꯥꯛꯅ ꯑꯩꯈꯣꯏꯕꯨꯁꯨ ꯍꯥꯠꯄ ꯉꯝꯂꯛꯀꯗꯧꯔꯤꯕꯅꯤ." ꯑꯁꯨꯝꯅ ꯍꯥꯏꯔꯛꯄꯗ ꯃꯌꯥꯝꯗꯣ ꯀꯤꯅꯔꯗꯨꯅ ꯑꯍꯜ ꯑꯗꯨꯗ ꯍꯥꯏꯐꯦꯠꯇꯤ ꯌꯦꯡꯂꯒ ꯇꯨꯃꯤꯟ ꯇꯨꯃꯤꯟ ꯂꯩꯅꯔꯤ꯫ ꯑꯗꯨꯝꯅ ꯂꯩꯔꯤꯉꯩꯒꯤ ꯃꯇꯝ ꯑꯗꯨꯗ ꯕꯁ ꯑꯗꯨꯒꯤ ꯍꯣꯔꯣꯜ ꯑꯗꯣ ꯌꯥꯝꯅ ꯀꯟꯅ ꯈꯣꯡꯂꯛꯈꯤ꯫ ꯍꯣꯔꯣꯜ ꯑꯗꯨꯅ ꯈꯣꯡꯂꯛꯄ ꯑꯗꯨꯗ ꯃꯌꯥꯝ ꯄꯨꯝꯅꯃꯛ ꯑꯗꯣ ꯈꯪꯄ꯭ꯔꯦꯛ ꯍꯦꯛ ꯈꯪꯂꯤ꯫ ꯃꯇꯝ ꯑꯗꯨꯗ ꯗ꯭ꯔꯥꯏꯚꯔ ꯑꯗꯨꯅ "ꯀꯔꯤꯅꯣ ꯇꯧꯔꯤꯕꯁꯤꯅ?" ꯍꯥꯏꯗꯨꯅ ꯒꯥꯔꯤ ꯑꯗꯨꯒꯤ ꯃꯃꯥꯡꯂꯣꯝꯗ ꯄꯔꯞ ꯂꯥꯛꯂꯤ꯫ ꯑꯁꯨꯝꯅ ꯃꯈꯣꯏꯅ ꯂꯩꯔꯛꯂꯤꯕꯁꯤ ꯑꯍꯤꯡꯒꯤ ꯄꯨꯡ ꯑꯃꯃꯨꯛ ꯇꯥꯁꯤꯜꯂꯛꯂꯕꯅꯤ꯫ ꯃꯇꯝ ꯑꯗꯨꯗ ꯏꯊꯥ ꯊꯥꯖꯗꯅ ꯃꯐꯝ ꯑꯗꯨꯋꯥꯏꯗ ꯅꯣꯡ ꯃꯪꯁꯤꯜꯂꯛꯈꯤ ꯑꯃꯗꯤ ꯅꯣꯡꯁꯨ ꯇꯥꯕ ꯍꯧꯔꯛꯂꯤ꯫ ꯅꯣꯡ ꯑꯃꯨꯛ ꯈꯥꯛꯄꯒꯤ ꯃꯉꯥꯜ ꯑꯗꯨꯗ ꯕꯁ ꯑꯗꯨꯒꯤ ꯃꯅꯥꯛꯇ ꯕꯁ ꯑꯗꯨꯒ ꯆꯞ ꯃꯥꯟꯅꯕ ꯕꯁ ꯑꯃ ꯃꯈꯣꯏꯅ ꯂꯩꯔꯤꯕ ꯑꯗꯨꯗꯒꯤ ꯈꯤꯇꯪ ꯊꯥꯗꯣꯛꯂꯒ ꯈꯥꯝꯗꯨꯅ ꯂꯩꯔꯤꯕꯗꯨ ꯕꯁ ꯑꯗꯨꯒꯤ ꯃꯅꯨꯡꯗ ꯇꯣꯡꯂꯤꯕꯁꯤꯡ ꯑꯗꯨꯅ ꯂꯣꯏꯅꯃꯛ ꯎꯈꯤ꯫ ꯑꯗꯨꯒ ꯃꯌꯥꯝꯁꯤꯡ ꯑꯗꯨꯅ ꯍꯥꯏꯅꯔꯤ, "ꯃꯇꯧ ꯀꯔꯝꯅꯅꯣ ꯑꯩꯈꯣꯏꯒꯤ ꯕꯁ ꯑꯁꯤꯒ ꯆꯞ ꯃꯥꯟꯅꯕ ꯕꯁ ꯑꯃ ꯑꯩꯈꯣꯏꯒꯤ ꯍꯦꯛ ꯏꯅꯥꯛꯇ ꯈꯥꯝꯂꯤꯕꯁꯤꯕꯣ?" ꯍꯥꯏꯗꯨꯅ ꯌꯦꯡꯂꯨꯔꯤ꯫ ꯑꯗꯨꯒ "ꯃꯤꯡꯁꯦꯜ ꯑꯁꯤꯅ ꯑꯩꯈꯣꯏꯅ ꯁꯦꯔꯥꯟ ꯇꯨꯔꯥꯟ ꯄꯪꯎꯗ ꯎꯔꯕ꯭ꯔꯥ?" ꯍꯥꯏꯗꯨꯅ ꯃꯤꯡꯁꯦꯜ ꯑꯗꯨ ꯍꯥꯏꯗꯣꯛꯀꯦ ꯍꯥꯏꯗꯨꯅ ꯇꯧꯔꯨꯕ ꯃꯇꯝ ꯑꯗꯨꯗ ꯍꯅꯨꯕꯤ ꯑꯗꯨꯅ "ꯍꯥꯏꯗꯣꯛꯀꯅꯨ. ꯇꯧꯔꯤꯕꯁꯦ ꯃꯐꯝ ꯑꯁꯤꯗ ꯂꯩꯔꯤꯕ ꯕꯨꯠ ꯄ꯭ꯔꯦꯠꯁꯤꯡ ꯑꯁꯤꯅ ꯇꯧꯍꯜꯂꯤꯕꯅꯤ." ꯍꯥꯏꯔꯛꯄꯗ ꯍꯅꯨꯕꯤ ꯑꯗꯨꯒꯤ ꯋꯥ ꯑꯗꯣ ꯇꯥꯔꯗꯨꯅ ꯃꯌꯥꯝꯗꯣ ꯇꯨꯃꯤꯟ ꯕꯁ ꯑꯗꯨꯒꯤ ꯅꯥꯀꯟꯗ ꯂꯩꯔꯤꯕ ꯕꯁ ꯑꯗꯨꯗ ꯀꯔꯤ ꯇꯧꯕꯒꯦ ꯍꯥꯏꯗꯨꯅ ꯌꯦꯡꯂꯔꯤ꯫ ꯑꯁꯨꯝꯅ ꯃꯈꯣꯏꯅ ꯌꯦꯡꯂꯨꯕ ꯃꯇꯝꯗ ꯕꯁ ꯑꯗꯨꯒꯤ ꯊꯣꯡ ꯑꯗꯣ ꯖꯔ ꯍꯥꯡꯇꯣꯔꯛꯂꯤ꯫ ꯑꯗꯨꯗꯨꯒ ꯕꯁ ꯑꯗꯨꯗꯒꯤ ꯃꯤꯑꯣꯏ ꯃꯊꯪ ꯀꯨꯝꯕ ꯍꯧꯔꯛꯈꯤ꯫ ꯀꯨꯝꯃꯛꯂꯤꯕꯁꯤꯡ ꯑꯗꯨ ꯕꯁ ꯑꯗꯨꯒꯤ ꯃꯅꯨꯡꯗ ꯇꯣꯡꯂꯤꯕ ꯃꯤꯑꯣꯏꯁꯤꯡ ꯑꯗꯣ ꯃꯈꯣꯏꯒꯤ ꯁꯛꯇꯝ ꯉꯥꯛꯇꯅꯤ꯫ ꯇꯧꯕꯇꯕꯨ ꯃꯈꯣꯏ ꯌꯥꯝꯅ ꯀꯤꯈꯤ ꯃꯗꯨ ꯎꯕꯗ꯫ ꯃꯔꯝꯗꯤ ꯃꯈꯣꯏꯒꯤ ꯃꯃꯥꯡꯗ ꯂꯩꯔꯤꯕ ꯕꯁ ꯑꯗꯨꯗꯒꯤ ꯀꯨꯝꯊꯔꯛꯂꯤꯕꯁꯤꯡ ꯑꯗꯣ ꯃꯈꯣꯏꯒꯤ ꯁꯑꯣꯡ ꯁꯥꯕꯥꯟ ꯑꯃꯗꯤ ꯐꯤꯖꯣꯜ ꯁꯦꯠꯆꯔꯕꯁꯨ ꯃꯉꯛꯇꯤ ꯑꯃꯠꯇ ꯌꯥꯎꯗꯦ꯫ ꯃꯗꯨ ꯎꯕꯗ ꯅꯨꯄꯤ ꯃꯆꯥ ꯃꯈꯩꯗꯤ ꯀꯤꯗꯨꯅ ꯀꯞꯅ ꯂꯥꯎꯅꯕ ꯍꯧꯔꯛꯂꯤ, "ꯑꯩꯈꯣꯏ ꯃꯐꯝ ꯑꯁꯤꯗ ꯁꯣꯏꯗꯅ ꯁꯤꯔꯒꯅꯤ." ꯍꯥꯏꯗꯨꯅ꯫ ꯃꯇꯝ ꯑꯗꯨꯗ ꯍꯅꯨꯕꯤ ꯑꯗꯨꯅ "ꯅꯈꯣꯏ ꯀꯔꯤ ꯑꯃꯠꯇ ꯁꯤꯔꯣꯏ꯫ ꯃꯐꯝ ꯑꯁꯤꯗ ꯂꯦꯡꯗꯅ ꯑꯗꯨꯃꯛ ꯂꯩꯔꯒꯗꯕꯨ ꯀꯔꯤꯒꯤ ꯁꯤꯒꯗꯧꯔꯤꯕꯅꯣ? ꯑꯩꯈꯣꯏ ꯄꯨꯟꯅ ꯂꯩꯔꯕꯗꯤ ꯕꯨꯠ ꯄ꯭ꯔꯦꯠ ꯂꯥꯏꯅꯁꯨ ꯑꯩꯈꯣꯏꯕꯨ ꯍꯥꯠꯄ ꯉꯝꯂꯣꯏ꯫ ꯑꯗꯨꯅ ꯑꯩꯈꯣই ꯇꯨꯃꯤꯟ ꯂꯩꯁꯤ." ꯍꯥꯏꯔꯛꯂꯤ꯫ ꯇꯧꯔꯤꯕꯁꯤꯡ ꯑꯁꯤꯗ ꯃꯅꯥꯛꯇ ꯂꯩꯔꯤꯕ ꯍꯥꯏꯕꯗꯤ ꯑꯍꯜ ꯍꯅꯨꯕꯤ ꯑꯗꯨꯒꯤ ꯃꯅꯥꯛ ꯑꯀꯣꯏꯕꯗ ꯂꯩꯔꯤꯕ ꯅꯨꯄꯥ ꯃꯆꯥꯁꯤꯡ ꯑꯗꯨꯅ "ꯑꯩꯈꯣꯏ ꯍꯧꯖꯤꯛꯇꯤ ꯈꯪꯂꯦ. ꯇꯧꯔꯤꯕꯁꯤꯡ ꯑꯁꯤ ꯀꯅꯥꯅ ꯀꯔꯤꯒꯤꯗꯃꯛꯇ ꯇꯧꯍꯟꯕꯅꯣ ꯍꯥꯏꯕꯗꯨ ꯑꯩꯈꯣꯏ ꯈꯪꯂꯦ." ꯍꯥꯏꯗꯨꯅ ꯂꯥꯎꯔꯛꯈꯤ꯫ ꯃꯇꯝ ꯑꯗꯨꯗ ꯅꯨꯄꯥ ꯃꯆꯥꯁꯤꯡ ꯑꯗꯨꯗ ꯃꯤꯑꯣꯏꯁꯤꯡ ꯑꯗꯨꯅ "ꯀꯔꯤꯅꯣ? ꯅꯈꯣꯏꯅ ꯍꯥꯏꯔꯤꯕꯗꯨ ꯀꯔꯤꯅꯣ? ꯀꯔꯤꯅꯣ ꯅꯈꯣꯏꯅ ꯈꯪꯂꯤꯕꯁꯤꯕꯣ?" ꯍꯥꯏꯗꯨꯅ ꯍꯪꯉꯛꯂꯤ꯫ ꯃꯇꯝ ꯑꯗꯨꯗ ꯅꯨꯄꯥ ꯃꯆꯥꯁꯤꯡ ꯑꯗꯨꯅ "ꯊꯣꯛꯂꯤꯕ ꯇꯧꯔꯤꯕ ꯈꯨꯗꯤꯡꯃꯛ ꯑꯁꯤ ꯑꯃꯥꯏꯕꯤ ꯍꯅꯨꯕꯤ ꯑꯁꯤꯅ ꯇꯧꯍꯜꯂꯤꯕ ꯉꯥꯛꯇꯅꯤ꯫ ꯃꯍꯥꯛꯅ ꯂꯥꯏ ꯁꯥꯟꯅꯗꯨꯅ ꯕꯨꯠ ꯄ꯭ꯔꯦꯠ ꯀꯧꯊꯣꯛꯇꯨꯅ ꯃꯍꯥꯛꯅ ꯑꯩꯈꯣꯏꯕꯨ ꯑꯋꯥꯕ ꯄꯤꯔꯤꯕꯅꯤ꯫ ꯃꯔꯝ ꯑꯗꯨꯅꯅꯤ ꯃꯍꯥꯛꯅ ꯇꯧꯒꯗꯧꯔꯤꯕ ꯆꯠꯅ ꯀꯥꯡꯂꯣꯟ ꯈꯨꯗꯤꯡꯃꯛ ꯂꯣꯏꯅꯃꯛ ꯈꯪꯂꯤꯕꯁꯤ꯫ ꯃꯍꯥꯛꯅꯁꯨ ꯉꯁꯥꯏ ꯌꯨ ꯊꯛꯇꯨꯅ ꯂꯩꯍꯧꯔꯤꯕ ꯑꯍꯜꯁꯤꯡ ꯑꯗꯨꯗ ꯃꯈꯣꯏ ꯊꯝꯒꯦꯒ ꯊꯅꯝꯃꯣ, ꯃꯈꯣꯏꯁꯤꯡ ꯑꯁꯤꯗꯤ ꯃꯇꯝ ꯊꯦꯡꯍꯟꯒꯗꯧꯔꯤ ꯍꯥꯏꯗꯨꯅ ꯌꯥꯝꯅ ꯁꯥꯎꯈꯤꯕꯅꯤ꯫ ꯃꯔꯝ ꯑꯗꯨꯅ ꯃꯍꯥꯛꯅ ꯃꯇꯝ ꯊꯦꯡꯍꯜꯂꯕ ꯑꯍꯜꯁꯤꯡ ꯑꯗꯨꯕꯨ ꯋꯥꯔꯛꯀꯦ ꯈꯟꯗꯨꯅ ꯊꯕꯛꯁꯤꯡ ꯑꯁꯦ ꯇꯧꯔꯤꯕꯅꯤ ꯍꯥꯏꯗꯨꯅ ꯃꯌꯥꯝꯁꯤꯡ ꯑꯗꯨ ꯇꯥꯅꯅꯕ ꯀꯣꯏꯂꯥꯎ ꯂꯥꯎꯔꯛꯂꯤ꯫ ꯑꯁꯨꯝꯅ ꯂꯥꯎꯔꯛꯂꯤꯕꯗꯨ ꯆꯨꯝꯂꯒꯗ꯭ꯔꯥ ꯈꯟꯗꯨꯅ ꯃꯈꯣꯏꯁꯤꯡ ꯑꯗꯨꯅ ꯍꯅꯨꯕꯤ ꯑꯗꯨꯗ "ꯅꯍꯥꯛꯅ ꯇꯧꯔꯤꯕ꯭ꯔꯥ?" ꯍꯥꯏꯗꯨꯅ ꯍꯪꯂꯛꯄꯗ ꯍꯅꯨꯕꯤ ꯑꯗꯨꯅ ꯅꯣꯛꯂꯒ "ꯅꯈꯣꯏ ꯃꯌꯥꯝꯒꯤ ꯃꯇꯦꯡ ꯄꯥꯡꯂꯨꯔꯤꯕ ꯑꯩ ꯑꯁꯤ ꯂꯥꯏ ꯁꯥꯟꯅꯕ ꯑꯣꯏꯅ ꯊꯣꯛꯂꯔꯕ꯭ꯔꯥ? ꯐꯔꯦ. ꯑꯗꯨ ꯑꯣꯏꯔꯕꯗꯤ ꯃꯈꯥ ꯇꯥꯕꯗꯤ ꯑꯩ ꯀꯔꯤꯃꯠꯇ ꯍꯥꯏꯔꯛꯂꯔꯣꯏ. ꯐꯔꯦ. ꯑꯗꯨ ꯑꯣꯏꯔꯕꯗꯤ ꯑꯩ ꯃꯐꯝ ꯑꯁꯤꯗꯁꯨ ꯂꯩꯔꯔꯣꯏ. ꯀꯨꯝꯖꯈ꯭ꯔꯒꯦ." ꯍꯥꯏꯔꯛꯄꯗ ꯃꯤꯑꯣꯏꯁꯤꯡ ꯑꯗꯨꯅ "ꯌꯥꯔꯦ, ꯑꯩꯈꯣꯏ ꯁꯣꯏꯈ꯭ꯔꯦ. ꯊꯕꯛ ꯑꯁꯤꯗ ꯑꯃꯅ ꯑꯃꯗ ꯄꯪꯆꯤꯡꯗ ꯆꯤꯡꯅꯔꯦ." ꯍꯥꯏꯗꯨꯅ ꯍꯅꯨꯕꯤ ꯑꯗꯨꯕꯨ ꯈꯥꯝꯖꯤꯜꯂꯤ꯫ ꯃꯁꯤꯒꯤ ꯃꯇꯨꯡ ꯃꯈꯣꯏ ꯇꯨꯃꯤꯟ ꯕꯁ ꯑꯗꯨꯒꯤ ꯃꯅꯨꯡꯗ
ꯀꯔꯤ ꯇꯧꯒꯗꯕꯅꯣ ꯍꯥꯏꯕ ꯈꯪꯗꯕ ꯃꯈꯩ ꯂꯩꯅꯔꯤꯕꯅꯤ꯫ ꯑꯁꯨꯝꯅ ꯂꯩꯔꯤꯉꯩꯒꯤ ꯃꯇꯝ ꯑꯗꯨꯗ ꯕꯁ ꯑꯗꯣ ꯂꯩꯃꯥꯏꯗ ꯑꯁꯨꯝ ꯄꯨꯊꯔꯛꯄꯒꯨꯝ ꯄꯨꯊꯔꯛꯂꯤ꯫ ꯑꯗꯨꯝꯅ ꯄꯨꯊꯔꯛꯄꯗꯨꯗ ꯃꯌꯥꯝ ꯄꯨꯝꯅꯃꯛ ꯑꯗꯣ ꯀꯔꯤꯅꯣ ꯇꯧꯔꯛꯂꯤꯕꯁꯤꯅ, ꯕꯁ ꯑꯁꯤꯅ ꯂꯩꯃꯥꯏꯗ ꯄꯨꯊꯔꯛꯄꯒꯨꯝ ꯇꯧꯔꯛꯂꯤꯕꯁꯤꯅ ꯀꯔꯤꯅꯣ ꯍꯥꯏꯗꯨꯅ ꯕꯁ ꯑꯗꯨꯒꯤ ꯃꯤꯡꯁꯦꯜ ꯄꯥꯜꯂꯤꯕ ꯊꯣꯡꯅꯥꯎ ꯑꯗꯨꯗꯒꯤ ꯃꯈꯥꯔꯣꯝꯗ ꯌꯦꯡꯊꯔꯛꯄꯗꯗꯤ ꯀꯔꯤ ꯑꯃꯠꯇ ꯇꯧꯗꯦ꯫ ꯑꯗꯨꯝꯅ ꯂꯩꯔꯤꯉꯩꯒꯤ ꯃꯇꯝ ꯑꯗꯨꯗ ꯕꯁ ꯑꯗꯨꯒꯤ ꯃꯊꯛꯇ ꯑꯃꯨꯛꯀꯁꯨ ꯀꯅꯥꯒꯨꯝꯕ ꯑꯃ ꯒꯨꯗ꯭ꯔꯨꯡ ꯆꯦꯟꯕꯒꯤ ꯈꯣꯟꯖꯦꯜ ꯇꯥꯔꯛꯏ꯫ ꯑꯗꯨꯝꯅ ꯇꯥꯔꯛꯄ ꯑꯗꯨꯗ ꯊꯣꯡꯅꯥꯎꯒꯤ ꯃꯌꯥꯗ ꯂꯩꯔꯤꯕ ꯃꯤꯑꯣꯏꯁꯤꯡ ꯑꯗꯨꯅ ꯃꯊꯛꯂꯣꯝꯗ ꯌꯦꯡꯈꯠꯂꯛꯏ꯫ ꯑꯗꯨꯝꯅ ꯌꯦꯡꯈꯠꯇꯨꯅ ꯀꯤꯅ ꯂꯩꯔꯤꯉꯩ ꯃꯇꯝ ꯑꯗꯨꯗ ꯊꯣꯡꯅꯥꯎ ꯑꯗꯨꯗ ꯃꯁꯝ ꯈꯔ ꯖ꯭ꯋꯥꯏ ꯊꯥꯗꯔꯛꯏ꯫ ꯃꯁꯦ ꯊꯣꯡꯅꯥꯎ ꯈꯨꯗꯤꯡꯒꯤꯅꯤ꯫ ꯑꯗꯨꯝꯅ ꯀꯅꯥꯒꯨꯝꯕ ꯅꯨꯄꯤ ꯑꯃꯒꯤ ꯃꯁꯝ ꯊꯥꯗꯔꯛꯄ ꯑꯗꯨꯗ ꯊꯣꯡꯅꯥꯎ ꯃꯄꯥꯟꯗ ꯐꯝꯂꯤꯕꯁꯤꯡ ꯑꯗꯨꯅ ꯈꯪꯄ꯭ꯔꯦꯛ ꯈꯪꯗꯨꯅ ꯌꯥꯝꯅ ꯀꯟꯅ ꯂꯥꯎꯔꯒ ꯆꯦꯟꯊꯣꯛꯅꯔꯛꯏ꯫ ꯑꯗꯨꯒ ꯕꯁ ꯑꯗꯨꯒꯤ ꯃꯌꯥꯏꯗ ꯂꯩꯔꯤꯕ ꯑꯍꯥꯡꯕ ꯑꯗꯨꯗ ꯃꯌꯥꯝ ꯄꯨꯝꯅꯃꯛ ꯆꯦꯟꯁꯤꯟꯅꯔꯛꯇꯨꯅ ꯂꯩꯔꯤ꯫ ꯃꯇꯝ ꯑꯗꯨꯗ ꯕꯁ ꯑꯗꯨꯒꯤ ꯃꯅꯨꯡꯗ ꯇꯣꯡꯂꯤꯕ ꯅꯍꯥꯁꯤꯡ ꯑꯗꯨꯅ ꯀꯅꯥꯒꯤ ꯁꯝꯅꯣ ꯑꯁꯤꯗꯤ ꯍꯥꯏꯗꯨꯅ ꯃꯈꯣꯏꯅ ꯌꯦꯡꯗꯨꯅ ꯂꯩꯔꯤꯉꯩ ꯁꯝ ꯑꯗꯨꯗꯒꯤ ꯌꯥꯝꯂꯕ ꯏ ꯃꯌꯥꯝ ꯑꯃ ꯑꯣꯔꯣ ꯍꯩꯊꯔꯛꯂꯤ꯫ ꯃꯔꯝ ꯑꯗꯨꯅ ꯍꯧꯖꯤꯛ ꯂꯩꯔꯤꯕ ꯊꯣꯡꯅꯥꯎ ꯑꯗꯣ ꯏꯅ ꯉꯥꯡꯂꯕꯅꯤ꯫ ꯑꯗꯨꯝꯅ ꯇꯧꯔꯛꯄꯗꯨ ꯎꯔꯒ ꯕꯁ ꯑꯗꯨꯒꯤ ꯃꯅꯨꯡꯗ ꯇꯣꯡꯂꯤꯕ ꯅꯨꯄꯥ ꯃꯆꯥꯁꯤꯡ ꯑꯗꯨꯅ ꯑꯩꯈꯣꯏ ꯁꯨꯃꯥꯏꯅ ꯁꯨꯝ ꯂꯩꯕꯗꯤ ꯉꯝꯂꯔꯣꯏ, ꯀꯔꯤꯅꯣꯃꯗꯤ ꯄꯥꯡꯊꯣꯛꯅꯕ ꯇꯧꯁꯤ ꯍꯥꯏꯔꯤ꯫ ꯑꯗꯨꯕꯨ ꯀꯔꯤꯅꯣ ꯃꯈꯣꯏꯅ ꯍꯧꯖꯤꯛ ꯇꯧꯒꯗꯧꯔꯤꯕꯁꯤꯕꯨ? ꯃꯈꯣꯏ ꯍꯧꯖꯤꯛꯃꯛꯀꯤꯗꯤ ꯁꯤꯕ ꯅꯥꯕꯃꯛꯇꯤ ꯊꯣꯛꯄ ꯅꯠꯇ꯭ꯔꯤꯗꯅ ꯍꯥꯏꯗꯨꯅ ꯃꯌꯥꯝ ꯋꯥꯔꯤ ꯁꯥꯅꯔꯤ꯫ ꯑꯁꯨꯝꯅ ꯂꯩꯔꯤꯉꯩ ꯃꯇꯝ ꯑꯗꯨꯗ ꯍꯧꯖꯤꯛ ꯊꯣꯡꯅꯥꯎꯒꯤ ꯃꯄꯥꯟꯗ ꯌꯥꯟꯊꯔꯒ ꯂꯩꯔꯤꯕ ꯁꯝ ꯑꯗꯣ ꯇꯞꯅ ꯑꯁꯨꯝ ꯁꯥꯡꯕ ꯍꯦꯟꯖꯜꯂꯛꯂꯤ꯫ ꯑꯗꯨꯗꯨꯒ ꯕꯁ ꯑꯗꯨꯒꯤ ꯃꯈꯥꯔꯣꯝꯗ ꯇꯞꯅ ꯀꯨꯝꯊꯈꯤ꯫ ꯑꯗꯨꯝꯅ ꯁꯝ ꯑꯗꯨꯅ ꯑꯁꯨꯝ ꯆꯣꯟꯊꯔꯛꯄ ꯑꯗꯨꯗ ꯃꯤ ꯑꯃꯒꯤ ꯁꯕꯥꯟꯗ ꯇꯞꯅ ꯅꯥꯟꯊꯔꯛꯂꯤ꯫ ꯑꯗꯨꯝꯅ ꯇꯧꯔꯛꯄꯗꯨꯗ ꯃꯌꯥꯝꯅ ꯈꯪꯂꯤ ꯇꯧꯔꯤꯕ ꯑꯁꯤ ꯉꯁꯥꯏꯒꯤ ꯃꯈꯣꯏꯅ ꯎꯈ꯭ꯔꯤꯕ ꯅꯨꯄꯤ ꯑꯗꯨꯒꯤ ꯊꯋꯥꯏ ꯃꯤꯔꯦꯜ ꯑꯗꯨꯅ ꯇꯧꯔꯛꯂꯤꯕꯅꯤ ꯍꯥꯏꯕꯁꯤ꯫ ꯑꯁꯨꯝꯅ ꯍꯧꯖꯤꯛ ꯊꯣꯡꯅꯥꯎ ꯑꯗꯨꯗ ꯎꯔꯤꯕ ꯁꯝ ꯑꯗꯨꯅ ꯑꯁꯨꯝ ꯅꯥꯟꯊꯈꯤꯕ ꯑꯗꯨꯅ ꯃꯁꯥ ꯌꯥꯎꯅ ꯅꯥꯟꯊꯈꯤꯕ ꯑꯗꯨꯗ ꯃꯌꯥꯝ ꯄꯨꯝꯅꯃꯛ ꯀꯔꯤꯒꯨꯝꯕ ꯑꯃꯗꯤ ꯁꯣꯏꯗꯅ ꯊꯣꯛꯅꯔꯒꯅꯤ ꯍꯥꯏꯕꯁꯤ ꯈꯪꯈꯤ꯫ ꯑꯗꯨꯒ ꯊꯣꯡꯅꯥꯎ ꯑꯗꯨꯗ ꯄꯛꯂꯝꯕ ꯏꯁꯤꯡ ꯑꯗꯣ ꯇꯞꯅ ꯂꯣꯏꯅꯃꯛ ꯐꯈ꯭ꯔꯤ꯫ ꯃꯇꯧ ꯑꯁꯨꯝꯅ ꯊꯣꯡꯅꯥꯎ ꯑꯗꯨꯗ ꯄꯛꯂꯤꯕ ꯏꯁꯤꯡ ꯑꯗꯨꯅ ꯐꯈꯤꯕ ꯑꯗꯨꯗ ꯃꯈꯣꯏ ꯄꯨꯝꯅꯃꯛꯇꯣ ꯉꯥꯏꯍꯥꯛꯇꯤ ꯇꯨꯃꯤꯟꯅ ꯂꯩꯅꯔꯤ꯫ ꯑꯗꯨꯝꯅ ꯂꯩꯔꯤꯉꯩ ꯃꯇꯝ ꯑꯗꯨꯗ ꯕꯁ ꯑꯗꯨꯒꯤ ꯃꯅꯨꯡꯗ ꯀꯅꯥꯒꯨꯝꯕ ꯅꯨꯄꯤ ꯑꯃꯅ ꯁꯨꯠ ꯀꯞꯄꯒꯤ ꯈꯣꯟꯖꯦꯜ ꯇꯥꯔꯛꯈꯤ꯫ ꯃꯇꯝ ꯑꯗꯨꯗ ꯂꯩꯔꯤꯕꯁꯤꯡ ꯑꯗꯨꯅ ꯀꯟꯗꯥꯁꯤꯗ ꯑꯃꯨꯛ ꯀꯞꯆꯦꯠꯄꯤ ꯑꯣꯏꯅ ꯀꯞꯂꯛꯂꯤꯕꯁꯤꯅ ꯀꯅꯥꯅꯣ ꯍꯥꯏꯗꯨꯅ ꯆꯩꯅꯔꯛꯂꯤ꯫ ꯑꯗꯨꯕꯨ ꯕꯁ ꯑꯗꯨꯒꯤ ꯃꯅꯨꯡꯗ ꯇꯣꯡꯂꯤꯕ ꯅꯨꯄꯤꯁꯤꯡ ꯑꯗꯨꯗꯤ ꯑꯃꯠꯇ ꯀꯞꯂꯝꯗꯦ꯫ ꯑꯗꯨꯒ ꯕꯁ ꯑꯗꯨꯒꯤ ꯃꯅꯨꯡꯗ ꯃꯤ ꯀꯌꯥ ꯌꯥꯝꯅ ꯇꯣꯡꯂꯛꯈꯤꯕꯅꯣ ꯍꯥꯏꯕꯁꯨ ꯃꯈꯣꯏꯅ ꯑꯃꯠꯇ ꯈꯪꯕ ꯅꯠꯇꯦ꯫ ꯃꯤ ꯋꯥꯠꯂꯤꯕ꯭ꯔꯥ ꯅꯠꯇ꯭ꯔꯒꯅ ꯃꯤ ꯁꯨꯔꯕ꯭ꯔꯥ ꯍꯥꯏꯕ ꯃꯈꯣꯏꯅ ꯒ꯭ꯌꯥꯟ ꯇꯥꯗ꯭ꯔꯦ꯫ ꯉꯁꯥꯏ ꯃꯈꯣꯏꯅ ꯂꯥꯛꯄ ꯃꯇꯝꯗꯗꯤ ꯃꯤꯗꯤ ꯁꯨꯈꯤꯕꯅꯤ, ꯃꯌꯥꯝꯅ ꯁꯨꯔꯦ ꯍꯥꯏꯗꯨꯅ ꯊꯧꯈꯤꯕꯅꯤ꯫ ꯑꯁꯨꯝꯅ ꯇꯧꯗꯨꯅ ꯃꯈꯣꯏꯅ ꯕꯁ ꯑꯗꯨꯒꯤ ꯃꯅꯨꯡꯗ ꯂꯩꯔꯤꯉꯩ ꯃꯇꯝ ꯑꯗꯨꯗ ꯅꯨꯄꯤ ꯑꯃꯅ ꯀꯞꯄꯒꯤ ꯈꯣꯟꯖꯦꯜ ꯂꯦꯞꯄ ꯂꯩꯇꯅ ꯑꯁꯨꯝ ꯇꯥꯔꯛꯄ ꯑꯗꯨꯗ ꯀꯗꯥꯏꯋꯥꯏꯗ ꯀꯞꯂꯤꯕꯅꯣ ꯍꯥꯏꯗꯨꯅ ꯃꯌꯥꯝ ꯀꯣꯏꯂꯦꯡ ꯂꯦꯡꯗꯨꯅ ꯌꯦꯡꯅꯈꯤ꯫ ꯑꯗꯨꯕꯨ ꯀꯗꯥꯏꯋꯥꯏꯗꯒꯤ ꯀꯞꯂꯛꯂꯤꯕꯅꯣ ꯍꯥꯏꯕꯗꯤ ꯈꯪꯗꯅ ꯕꯁ ꯑꯗꯨꯒꯤ ꯃꯅꯨꯡꯗ ꯀꯞꯄꯒꯤ ꯈꯣꯟꯖꯦꯜ ꯌꯥꯝꯅ ꯍꯧꯅ ꯇꯥꯈꯤ꯫ ꯑꯁꯨꯝꯅ ꯅꯨꯄꯤ ꯑꯃꯒꯤ ꯈꯣꯟꯖꯦꯜꯗ ꯌꯥꯝꯅ ꯍꯧꯅ ꯀꯞꯄꯒꯤ ꯈꯣꯟꯖꯦꯜ ꯇꯥꯔꯛꯄ ꯑꯗꯨꯗ ꯃꯅꯨꯡꯗ ꯂꯩꯔꯤꯕꯁꯤꯡ ꯑꯗꯨ ꯀꯤꯔꯨꯝ ꯇꯧꯕ ꯏꯍꯩ ꯍꯩꯅꯗꯕ ꯇꯌꯥꯡ ꯇꯁꯣꯏꯕ ꯀꯔꯤꯅꯣꯃ ꯇꯧꯕ ꯍꯧꯔꯛꯂꯤ꯫ ꯃꯇꯝ ꯑꯗꯨꯗ ꯃꯅꯨꯡꯗ ꯂꯩꯔꯤꯕ ꯃꯌꯥꯝꯁꯤꯡ ꯑꯗꯨꯅ ꯕꯁ ꯑꯁꯤꯒꯤ ꯃꯅꯨꯡꯗ ꯑꯗꯨꯃꯛ ꯂꯦꯡꯗꯅ ꯂꯩꯔꯕꯗꯤ ꯑꯩꯈꯣꯏ ꯁꯣꯏꯗꯅ ꯁꯤꯔꯒꯅꯤ, ꯑꯗꯨꯅ ꯑꯩꯈꯣꯏ ꯃꯈꯥꯗ ꯑꯣꯏꯅ ꯀꯨꯝꯂꯁꯤ ꯍꯥꯏꯅꯔꯛꯂꯤ꯫ ꯃꯇꯝ ꯑꯗꯨꯗ ꯍꯅꯨꯕꯤ ꯑꯗꯨꯅ ꯅꯈꯣꯏ ꯉꯥꯏꯍꯥꯛꯇꯪꯗꯤ ꯈꯥꯡꯂꯨ, ꯍꯧꯖꯤꯛ ꯑꯩꯈꯣꯏꯕꯨ ꯀꯟꯕꯤꯅꯕ ꯃꯤ ꯁꯣꯏꯗꯅ ꯂꯥꯛꯂꯒꯅꯤ, ꯑꯩꯉꯣꯟꯗ ꯈꯨꯗꯝ ꯄꯤꯔꯛꯂꯦ ꯍꯥꯏꯔꯛꯂꯤ꯫ ꯑꯗꯨꯝꯅ ꯍꯥꯏꯔꯛꯄꯗꯨꯗ ꯍꯅꯨꯕꯤ ꯑꯗꯨꯅ ꯍꯥꯏꯕꯒꯤ ꯃꯇꯨꯡꯏꯟꯅ ꯀꯅꯥꯁꯨ ꯀꯨꯝꯅꯗ꯭ꯔꯤ꯫ ꯑꯗꯨꯝꯅ ꯂꯩꯔꯤꯉꯩ ꯃꯇꯝ ꯑꯗꯨꯗ ꯃꯈꯣꯏ ꯒꯥꯔꯤ ꯊꯧꯕ ꯃꯤꯑꯣꯏ ꯀꯌꯥ ꯑꯃ ꯃꯐꯝ ꯑꯗꯨꯗ ꯂꯥꯛꯂꯤ꯫ ꯑꯁꯨꯝꯅ ꯂꯥꯛꯄ ꯃꯇꯝꯗ ꯕꯁ ꯑꯗꯨꯅ ꯈꯥꯝꯂꯒ ꯂꯩꯔꯝꯕ ꯑꯗꯨꯗ ꯃꯈꯣꯏꯅ ꯄꯥꯏꯔꯛꯄ ꯇꯣꯔꯆꯂꯥꯏꯠꯁꯤꯡ ꯑꯗꯨꯅ ꯀꯥꯞꯇꯨꯅ ꯒꯥꯔꯤ ꯑꯗꯨꯒꯤ ꯍꯥꯏꯕꯗꯤ ꯕꯁ ꯑꯗꯨꯒꯤ ꯃꯅꯥꯛꯇ ꯈꯥꯝꯅꯔꯤ꯫ ꯆꯥꯎꯔꯥꯛꯅ ꯃꯗꯣ ꯒꯥꯔꯤ 3ꯃꯨꯛꯅꯤ꯫ ꯒꯥꯔꯤ 3 ꯑꯗꯨꯒꯤ ꯃꯅꯨꯡꯗ ꯒꯥꯔꯤ ꯚꯦꯟ ꯑꯃꯁꯨ ꯌꯥꯎꯔꯤ, ꯑꯗꯨꯒ ꯖꯤꯞ ꯑꯃꯁꯨ ꯌꯥꯎꯔꯤ, ꯑꯗꯨꯒ ꯑꯇꯣꯞꯄ ꯑꯃꯗꯤ ꯒꯥꯔꯤ ꯃꯆꯥꯅꯤ꯫ ꯒꯥꯔꯤ ꯃꯆꯥꯗꯨꯗ ꯃꯈꯣꯏ 2 ꯇꯣꯡꯂꯤꯕꯅꯤ꯫ ꯑꯁꯨꯝꯅ ꯇꯧꯗꯨꯅ ꯃꯈꯣꯏꯅ ꯕꯁ ꯑꯗꯨꯒꯤ ꯃꯅꯥꯛꯇ ꯆꯪꯁꯤꯜꯂꯛꯂꯒ ꯕꯁ ꯑꯗꯨꯒꯤ ꯊꯣꯡ ꯑꯗꯨ ꯍꯥꯡꯅꯅꯕ ꯍꯥꯏꯔꯛꯄꯗ ꯕꯁ ꯑꯗꯨꯒꯤ ꯊꯣꯡ ꯑꯗꯨ ꯍꯥꯡꯇꯣꯔꯛꯂꯤ꯫ ꯃꯇꯝ ꯑꯗꯨꯗ ꯃꯅꯨꯡꯗ ꯃꯤꯑꯣꯏꯁꯤꯡ ꯑꯗꯨꯅ ꯀꯤꯔꯨꯝ ꯇꯧꯅ ꯀꯞꯅ ꯂꯥꯎꯅꯔꯨꯕꯒꯤ ꯃꯁꯥꯁꯤꯡ ꯑꯗꯣ ꯃꯥꯏ ꯃꯤꯠꯀꯗꯣ ꯀꯔꯤꯅꯣꯃ ꯇꯧꯔꯒ ꯂꯩꯔꯝꯕ ꯑꯗꯨꯗ ꯃꯈꯣꯏꯁꯤꯡ ꯑꯗꯨꯅ ꯀꯔꯤ ꯇꯧꯔꯕꯒꯦ, ꯕꯁ ꯑꯁꯤ ꯀꯔꯤ ꯇꯧꯈ꯭ꯔꯕꯒꯦ ꯍꯥꯏꯗꯨꯅ ꯍꯪꯉꯛꯂꯤ꯫
Matam aduda bus adugi manungda tongliba miyuising aduna bus aduda thokriba thokloksing ado loinamak wari liduna tamli wafam punamak tarabada lakliba sing aduna farese bus asina yadribado kraidano haibadu yengnasi haiduna makoina bus adugi injil aduda makoina amuk yenglakpa matamdadi ngasai hodrong hona sohouba sagai houba jaga ado kraisu toromdri masidagidi makoina bus ado start haroga amutang yengu haiduna start houbudasu yarakhi adumna toropadu mayam punna mapunga ngakri mayam sing adu su khanglibani bus aduna start houbuda yakhidabadu masidagidi mayam bus adu su start houba yarabadina aikoi punna chatlasi haiduna bus aduna mamangda thawalaga makoi mayamna tungda inraklaga makoi mayam yamna yangna gari ado umung adu lathokutuna thawrakhi matamsi nungalamdai gi pung ani khara helakpa ahum taslaklaba matamni matawa sumna makoi tekta kaidana yumdi yorakhi nungalamdai gi pung mari adwaida adubu bus adugi manungda toluriba miyuising ado kithik kirum tawba amati karinoma makhol tai haiduna koilaw lawbagumba amati kanagumba masangakle haiduna koilaw lawbagumba ngauri phai tawba bihun thahun chengkhat kibagi mong tawba kaya ama tawrakhi adumna tawrakpa adutta numit aduda thengnakiba bus aduda tongluba miyoi punamak ado laikai aduda leiba ahi ahiba maiba kayana tawduna makhoi loinamak aja puja tawduna laitin khoiram thokpadagi makhoda tawramba sing ado loinamakti phakhi tawgodabu makhoi mafam aduda landuna chatpa tarabati numit tadringai manungda landuna chatlahu haiduna laikai aduda leiriba luhongba adubu yauriba miyoi punamakna hainakhi masigi matungdagiri bus aduda yaukhiba miyuising amati bus adubu lawba lakhiba miyuising karimata soyangam jaudana makhoi karisu thodokpa yauduna hanagi punsida hanjinduna makhoi nungaina leikhre wari asi matang asida loisinjari aina wari asi pathok chaba matamda soikhilan khiba wahi wata khibik tabiriba punamakna pukchal chauna ngakpigani mayambu aroibada amuka hanna khurumjari